ꯃꯆꯥꯁꯤꯡꯅ ꯑꯐꯕ ꯃꯤ ꯑꯣꯏꯕ, ꯑꯐꯕ ꯃꯆꯥ ꯑꯃ ꯑꯣꯏꯕ ꯑꯁꯤꯇꯅꯤ ꯃꯃꯥꯁꯤꯡꯁꯤꯅꯁꯨ ꯄꯦꯟꯖꯕ꯫ ꯃꯆꯥꯁꯤꯡꯅ ꯍꯔꯥꯎꯅ ꯂꯩꯔꯒ ꯃꯃꯥꯁꯤꯡꯅ ꯄꯦꯟꯖꯕ꯫ ꯑꯗꯨꯕꯨ ꯃꯆꯥꯁꯤꯡꯅ ꯀꯞꯄ ꯅꯠꯇ꯭ꯔꯒ ꯅꯨꯡꯉꯥꯏꯇꯅ ꯂꯩꯔꯕꯗꯤ ꯃꯃꯥꯁꯤꯡꯁꯨ ꯅꯨꯡꯉꯥꯏꯇꯦ, ꯇꯧꯐꯝ ꯑꯃ ꯈꯪꯗꯦ꯫ ꯊꯥꯏꯅ ꯃꯇꯝ ꯑꯃꯒꯤ ꯋꯥꯔꯤꯅꯤ꯫ ꯃꯇꯝ ꯑꯁꯤꯗ ꯃꯆꯥ ꯑꯅꯤ ꯄꯣꯛꯄ ꯁꯦꯜ ꯌꯥꯝꯅ ꯄꯥꯏꯕꯤ ꯃꯃꯥ ꯑꯃ ꯂꯩꯔꯝꯃꯤ꯫ ꯃꯃꯥ ꯑꯁꯤꯒꯤ ꯃꯃꯤꯡꯅ ꯊꯕꯥ ꯍꯥꯏꯅ ꯀꯧꯔꯝꯃꯤ꯫ ꯊꯕꯥ ꯑꯩ ꯃꯉꯥꯏꯔꯦ ꯍꯥꯏꯗꯨꯅ ꯅꯥꯄꯜ ꯌꯥꯝꯅ ꯀꯥꯕ ꯃꯤꯑꯣꯏ ꯑꯃꯅꯤ꯫ ꯃꯥꯅ ꯂꯩꯀꯥꯏꯗ ꯂꯩꯕ ꯀꯅꯥ ꯑꯃꯕꯨ ꯏꯀꯥꯏꯅ ꯅꯣꯜꯂꯨꯛꯅ ꯆꯠꯇꯦ, ꯀꯩꯁꯨ ꯂꯩꯇꯅ ꯈꯜꯂꯤ꯫ ꯃꯆꯥꯅꯨꯄꯥ ꯑꯅꯤꯒꯤ ꯃꯃꯤꯡꯅ, ꯃꯆꯥ ꯑꯍꯜꯒꯤ ꯃꯃꯤꯡꯅ ꯇꯣꯝꯕ, ꯑꯗꯨꯒ ꯑꯇꯣꯝꯕꯒꯤ ꯃꯃꯤꯡꯅ ꯆꯥꯎꯕ ꯍꯥꯏꯅ ꯀꯧꯔꯝꯃꯤ꯫ ꯃꯈꯣꯏ ꯑꯅꯤ ꯑꯁꯤ ꯃꯃꯥꯅ ꯌꯣꯛꯄꯅꯤ, ꯃꯄꯥ ꯃꯁꯛ ꯈꯪꯍꯧꯕ ꯅꯠꯇꯦ꯫ ꯑꯗꯨꯕꯨ ꯃꯃꯥꯅ ꯃꯄꯥ ꯂꯩꯇꯕꯒꯤ ꯑꯋꯥꯠꯄ ꯑꯁꯤ ꯈꯪꯍꯟꯗꯦ꯫ ꯃꯈꯣꯏꯒꯤ ꯑꯅꯤꯡꯕ ꯑꯄꯥꯝꯕ ꯈꯛꯇꯃꯛ ꯊꯨꯡꯍꯟꯗꯨꯅ ꯂꯥꯛꯏꯗꯣ꯫ ꯅꯣꯡꯃꯒꯤ ꯅꯨꯃꯤꯠꯅꯤ꯫ ꯅꯨꯡꯉꯥꯏꯔꯦ ꯍꯥꯏꯗꯨꯅ ꯃꯆꯤꯟ ꯃꯅꯥꯎ ꯑꯅꯤꯗꯣ ꯊꯕꯛ ꯁꯨꯗ ꯐꯝꯆꯥ ꯆꯥꯗꯨꯅ ꯂꯩꯔꯝꯃꯤ꯫ ꯑꯌꯨꯛ ꯑꯗꯨꯒꯤ ꯆꯥꯛꯅꯤ ꯆꯥꯔꯤꯕ, ꯃꯊꯦꯜꯅ ꯉꯥ ꯊꯣꯡꯉꯤ꯫ ꯅꯤꯡꯊꯝꯊꯥꯒꯤ ꯑꯌꯨꯛꯅꯤ, ꯃꯥꯡꯒꯣꯜ ꯑꯗꯨꯗ ꯅꯨꯡꯁꯥ ꯌꯥꯏꯗꯨꯅ ꯆꯥꯛ ꯆꯥꯕꯅꯤ꯫ ꯏꯃꯨꯡꯗ ꯍꯦꯟꯁꯥꯡ ꯇꯦꯡꯀꯣꯠ ꯑꯃ ꯄꯥꯏꯗꯨꯅ ꯃꯃꯥ ꯊꯕꯥꯗꯨ ꯊꯣꯔꯛꯂꯤ꯫ ꯑꯗꯨꯒ, "ꯁꯦ ꯁꯦ, ꯍꯥꯞꯄꯛꯀꯦ꯫ ꯏꯃꯥꯅꯦ ꯑꯣꯛꯇ꯭ꯔꯤꯐꯥꯎ ꯆꯥꯎ, ꯅꯕꯨꯛ ꯊꯟꯅꯕ ꯆꯥꯎꯀꯣ꯫ ꯅꯣꯏꯅ ꯆꯥꯅꯕꯅꯤ, ꯅꯃꯥ ꯑꯩꯅꯅꯦ ꯁꯨꯔꯤꯕ, ꯅꯃꯥ ꯑꯩꯅ ꯍꯤꯡꯉꯤꯁꯦ" ꯍꯥꯏꯅ ꯍꯥꯏꯅ ꯍꯦꯟꯁꯥꯡ ꯑꯗꯨꯕꯨ ꯃꯆꯥꯁꯤꯡꯗ ꯍꯥꯞꯄꯤ꯫ ꯃꯃꯥꯅ ꯍꯥꯞꯄꯤꯔꯤꯕ ꯍꯦꯟꯁꯥꯡ ꯑꯗꯨ ꯑꯣꯛꯂꯦ ꯌꯥꯔꯦ ꯀꯧꯕ ꯍꯥꯏꯗꯦ, ꯑꯁꯨꯃꯛ ꯍꯥꯞꯄꯤ꯫ ꯑꯗꯨꯒ ꯃꯕꯨꯛ ꯊꯟꯅ ꯆꯥꯏ꯫ ꯆꯥꯔꯤꯕ ꯃꯇꯤꯛ ꯃꯈꯣꯏ ꯃꯆꯤꯟ ꯃꯅꯥꯎ ꯑꯅꯤꯁꯦ ꯃꯊꯤꯕꯣꯡꯁꯨ ꯌꯥꯝꯅ ꯂꯥꯎꯏ꯫ ꯆꯥꯛ ꯆꯥꯔꯤꯕꯅꯤ ꯇꯧꯔꯤꯕꯗꯨ ꯃꯈꯨꯠ ꯈꯨꯅꯝ ꯌꯧꯔꯦ, ꯆꯤꯝꯕꯥꯜꯗꯒꯤ ꯆꯥꯛꯀꯁꯨ ꯂꯣꯏꯅ ꯄꯛꯂꯕꯅꯤ, ꯑꯣꯟꯊꯣꯛꯅ ꯃꯣꯠꯅ ꯆꯥꯈ꯭ꯔꯕꯅꯤ꯫ ꯃꯆꯥ ꯑꯅꯤꯅ ꯐꯪꯖꯗ ꯈꯨꯠꯆꯥ ꯆꯥꯕꯗꯨꯗ ꯃꯃꯥ ꯊꯕꯥꯗꯣ ꯃꯆꯥꯗ ꯃꯨꯟꯅ ꯌꯦꯡꯅ ꯍꯥꯏꯔꯛꯏ ꯇꯞꯅ, "ꯀꯩꯅꯣ ꯏꯆꯥꯅꯤ, ꯅꯣꯏꯒꯤ ꯈꯨꯠꯆꯥꯗꯨꯕꯣ ꯑꯣꯟꯊꯣꯛꯅ ꯃꯣꯠꯅ ꯆꯥꯈ꯭ꯔꯦꯗ꯫ ꯃꯤꯅ ꯎꯈ꯭ꯔꯒ ꯍꯩꯅꯗꯦ ꯇꯨꯀꯠꯆꯩ ꯍꯥꯏꯗꯨꯅ ꯍꯥꯏꯈꯤꯕ ꯇꯥꯔꯦꯅꯦ꯫ ꯈꯔ ꯈꯔ ꯁꯦꯝꯗꯣꯛꯎ ꯍꯥꯏꯕꯁꯦ ꯅꯈꯣꯏ ꯇꯥꯗꯦꯅꯦ ꯍꯥ?" ꯃꯃꯥꯅ ꯍꯥꯏꯔꯛꯂꯤꯕ ꯋꯥꯐꯝꯁꯦ ꯀꯩꯅꯣ ꯍꯥꯏꯅ ꯈꯟꯕ ꯇꯧꯗꯦ꯫ ꯃꯁꯤꯒꯤ ꯁꯔꯨꯛ ꯆꯥꯛꯇꯣ ꯁꯥꯏꯅ ꯁꯥꯏꯅ ꯍꯦꯛꯇꯃꯛ ꯈꯨꯝꯃꯛꯏ꯫ ꯆꯥꯎꯕꯅ, "ꯉꯥꯡꯅꯤꯡꯈꯩꯅꯦ ꯉꯥꯡꯖꯁꯅꯨ꯫ ꯏꯃꯥ, ꯃꯋꯥ ꯂꯧꯗꯦ, ꯀꯂꯛꯇꯅ ꯍꯥꯏꯔꯤꯕꯅꯤ꯫ ꯏꯃꯥ, ꯃꯣꯏꯒꯤ ꯃꯔꯜꯅ ꯆꯥꯕ ꯅꯠꯇꯤꯌꯦ꯫" "ꯏꯁꯦ, ꯏꯁꯦ, ꯁꯥꯏꯔꯤꯗꯨ ꯂꯣꯏꯔ ꯈꯨꯝꯒꯦꯁꯨ ꯈꯨꯝꯃꯛꯎꯗꯅ, ꯑꯃꯨꯛ ꯐꯨꯟꯕ ꯇꯥꯔꯦꯃꯤ ꯃꯁꯤꯗꯤꯕ꯫" ꯃꯃꯥ ꯑꯣꯏꯔꯤꯕꯤ ꯃꯍꯥꯛꯅ ꯄ꯭ꯔꯞ ꯄ꯭ꯔꯞ ꯍꯥꯏꯔꯛꯄ ꯃꯆꯥꯒꯤ ꯃꯑꯣꯡ ꯑꯗꯨꯗ, ꯑꯗꯨꯒ ꯑꯃꯨꯛ ꯅꯣꯡꯃꯤ ꯅꯣꯡꯃꯤ ꯇꯧꯅ ꯃꯆꯥ ꯑꯅꯤꯅ ꯆꯥꯛ ꯆꯥꯔꯤꯕꯗꯣ ꯌꯦꯡꯗꯨꯅ ꯂꯩꯔꯝꯃꯤ꯫ ꯑꯁꯨꯝꯅ ꯂꯩꯔꯤꯉꯩ ꯇꯥꯟꯖꯥꯗꯨꯗ ꯂꯩꯀꯥꯏꯒꯤ ꯑꯃꯥꯏꯕꯤ ꯂꯩꯃꯗꯣ ꯃꯈꯣꯏꯗ ꯂꯥꯛꯄꯗꯣ, ꯑꯃꯥꯏꯕꯤ ꯑꯣꯏꯖꯩ ꯍꯥꯏꯕꯒꯤ ꯋꯥꯅꯤ, ꯅꯣꯡꯃꯇ ꯃꯤꯒꯤ ꯐꯠꯇꯅꯕ ꯇꯧꯗꯦ꯫ ꯂꯥꯏꯊꯧ ꯆꯠꯂꯒꯅ ꯆꯠꯂꯦ, ꯆꯠꯇ꯭ꯔꯒꯅ ꯃꯥꯅ ꯑꯉꯝꯕ ꯊꯕꯛ ꯁꯨꯗꯨꯅ ꯁꯦꯜ ꯇꯥꯟꯗꯨꯅ ꯂꯩꯕ ꯃꯤꯁꯛꯅꯤ꯫ ꯂꯩꯃ ꯃꯥꯡꯒꯣꯜ ꯆꯨꯔꯤ ꯇꯥꯐꯝ ꯑꯗꯨꯗ ꯂꯦꯞꯇꯨꯅ ꯇꯞꯅ ꯍꯥꯏꯔꯛꯂꯤ, "ꯊꯕꯥ, ꯏꯆꯦ ꯂꯥꯛꯏꯌꯦ, ꯏꯅꯥꯎꯗꯅꯦ ꯀꯩꯒꯨꯝꯕ ꯑꯃꯇꯪ ꯍꯥꯏꯒꯦ ꯍꯥꯏꯗꯨꯅ꯫" ꯇꯔꯥꯝ ꯇꯔꯥꯝ ꯈꯨꯝꯃꯛꯏ ꯊꯕꯥꯁꯨ, "ꯍꯣꯏ, ꯍꯣꯏ, ꯏꯆꯦ, ꯀꯥꯈꯠꯄꯤꯔꯛꯑꯣ ꯍꯦꯛꯇ, ꯐꯤꯔꯥ ꯁꯣꯝꯗ ꯂꯦꯡꯁꯤꯟꯕꯤꯌꯣ꯫" ꯅꯣꯛꯃꯤ ꯅꯣꯛꯃꯤ ꯇꯧꯅ ꯂꯩꯃꯗꯨ ꯐꯤꯔꯥ ꯑꯗꯨꯗ ꯇꯞꯅ ꯐꯝꯊꯩ꯫ ꯑꯗꯨꯒ ꯑꯉꯥꯡ ꯑꯅꯤꯗꯨꯗ ꯑꯣꯟꯁꯤꯟꯗꯨꯅ, "ꯀꯩ ꯏꯟꯖꯥꯡꯅꯣ ꯏꯆꯥ ꯑꯅꯤꯅ ꯑꯁꯨꯛ ꯍꯥꯎꯅ ꯆꯥꯔꯤꯕꯗꯨꯕꯣ?" ꯇꯣꯝꯕꯅ ꯑꯣꯏꯅ ꯈꯨꯝꯃꯛꯏ ꯍꯟꯗꯛꯇꯤ꯫ ꯆꯥꯎꯕꯗꯤ ꯑꯁꯨꯃꯛ ꯆꯥꯔꯤ꯫ "ꯉꯥ ꯊꯣꯡꯕꯅꯤ ꯆꯥꯔꯤꯁꯦ, ꯃꯥꯏꯕꯤ꯫" ꯋꯥꯍꯩ ꯑꯁꯤꯗ ꯅꯣꯛꯆꯩ ꯂꯩꯃ, ꯑꯉꯥꯡꯅꯤ ꯈꯟꯗꯨꯅ, ꯑꯗꯨꯕꯨ ꯊꯛꯁꯤ ꯈꯥꯁꯤ ꯌꯥꯎꯗꯦ ꯈꯟꯈꯤꯅꯤ ꯍꯥꯏꯗꯨꯅ ꯃꯃꯥꯅ ꯆꯩꯔꯛꯏ꯫ "ꯍꯥꯏ, ꯑꯗꯨꯃꯥꯏꯅ ꯍꯥꯏꯅꯨꯅꯦ, ꯐꯠꯇꯦ꯫ ꯃꯁꯨꯅꯦ ꯂꯩꯀꯥꯏꯒꯤ ꯅꯕꯣꯛꯅꯤ꯫ ꯑꯕꯣꯛ ꯍꯥꯏꯌꯨꯅꯦ ꯅꯪꯕꯣ꯫" ꯂꯩꯃꯅ, "ꯑꯉꯥꯡꯅꯤ, ꯈꯪꯗ꯭ꯔꯗꯨꯅ ꯍꯥꯏꯔꯤꯕ ꯑꯣꯏꯔꯤꯅꯤ, ꯀꯩꯁꯨ ꯈꯟꯗꯦꯗ꯫ ꯑꯗꯣ ꯊꯕꯥ, ꯑꯩꯅ ꯂꯥꯛꯂꯤꯁꯦ ꯑꯇꯩꯒꯤ ꯅꯠꯇꯦ꯫ ꯅꯪꯉꯣꯟꯗꯩꯅꯦ ꯁꯦꯜ ꯈꯔ ꯄꯨꯒꯦ ꯍꯥꯏꯗꯨꯅꯅꯦ ꯂꯥꯛꯂꯤꯕꯅꯤ꯫ ꯅꯪꯕꯨ ꯁꯦꯜꯒ ꯂꯩꯕ꯭ꯔꯣ? ꯈꯔ ꯋꯥꯏꯒꯦꯕ, ꯅꯣꯡ ꯅꯤꯅꯤꯈꯛꯀꯤ, ꯀꯨꯏꯕ ꯅꯠꯇꯦ꯫" ꯊꯕꯥ ꯃꯕꯨꯛ ꯐꯠꯇꯕ ꯃꯤꯁꯛꯅꯤ꯫ ꯃꯄꯥꯜ ꯊꯣꯡꯗ ꯑꯐꯕ ꯁꯥꯔꯕꯁꯨ ꯄꯨꯛꯆꯦꯜ ꯌꯥꯝꯅ ꯄꯤꯛꯄ ꯃꯤꯁꯛꯅꯤ꯫ ꯃꯤꯒꯤ ꯂꯩꯇ ꯂꯥꯏꯔ ꯎꯕ ꯃꯤꯁꯛ ꯅꯠꯇꯦ꯫ ꯂꯥꯏꯔꯕꯁꯨ ꯃꯤꯒꯤ ꯃꯇꯦꯡ ꯇꯧꯅꯤꯡꯕ ꯅꯠꯇꯦꯗꯣ꯫ ꯑꯗꯨꯅ ꯂꯩꯅ ꯂꯩꯅ ꯃꯤꯒꯤ ꯃꯇꯦꯡ ꯇꯧꯕ ꯄꯥꯝꯗꯕꯅ ꯈꯨꯝꯂꯛꯏ ꯑꯁꯨꯝꯅ, "ꯏꯆꯦ, ꯁꯦꯜꯒꯤ ꯑꯣꯏꯔꯕꯗꯤ ꯂꯩꯇꯦꯕꯣ꯫ ꯂꯩꯔꯝꯕ ꯈꯔꯗꯨꯁꯨꯅꯦ ꯏꯄꯥꯝꯗ ꯏꯃꯥꯍꯣꯏꯗ ꯄꯤꯈ꯭ꯔꯦ꯫ ꯏꯆꯦꯒꯤ ꯃꯇꯦꯡꯁꯦ ꯌꯥꯝꯗꯤ ꯄꯥꯡꯅꯤꯡꯕꯅꯤ, ꯑꯗꯨꯕꯨ ꯑꯩ ꯉꯝꯒꯗꯕ ꯃꯥꯟꯗ꯭ꯔꯦ꯫" ꯃꯤꯅ ꯂꯩꯇꯦ ꯍꯥꯏꯔꯛꯂꯕꯅꯤꯅ ꯀꯩꯗꯤ ꯍꯥꯏꯔꯨꯅꯤ? ꯑꯗꯨꯅ ꯇꯞꯅ ꯍꯥꯏꯔꯛꯂꯤ ꯂꯩꯃꯅ, "ꯀꯥꯏꯗꯦꯗ, ꯀꯥꯏꯗꯦꯗ, ꯂꯩꯇ꯭ꯔꯕꯨꯗꯤ꯫ ꯑꯗꯨꯗꯤꯅꯦ ꯊꯕꯥ, ꯏꯆꯦ ꯑꯃꯨꯛ ꯆꯠꯂꯒꯦ꯫ ꯀꯣꯟꯅ ꯑꯃꯨꯛꯅꯦ ꯂꯥꯛꯑꯒꯦ꯫ ꯑꯇꯣꯞꯄ ꯀꯅꯥ ꯀꯅꯥꯗꯅꯣ ꯈꯔ ꯍꯪꯅꯔꯨꯒꯦ꯫" ꯍꯣꯏ, ꯍꯣꯏ ꯍꯥꯏꯕ ꯋꯥ ꯑꯁꯤꯅ ꯄꯨꯝꯅꯃꯛ ꯁꯝꯗꯨꯅ ꯋꯥꯔꯤꯗꯨ ꯂꯣꯏꯔꯦ꯫ ꯂꯩꯃꯗꯨ ꯊꯣꯡꯒꯥꯜꯂꯣꯝꯗ ꯆꯠꯈ꯭ꯔꯦ꯫ ꯃꯤꯗꯨꯅ ꯆꯠꯈ꯭ꯔꯕꯗ ꯊꯕꯥꯗꯣ ꯃꯥꯒꯤ ꯍꯧꯅꯕꯤ ꯃꯇꯣꯝꯇ ꯋꯥ ꯉꯥꯡꯕꯗ ꯇꯧꯔꯛꯏ꯫ "ꯂꯩꯔꯤꯉꯩꯗꯅ ꯅꯣꯡꯃꯇ ꯍꯔꯥꯎ ꯍꯔꯥꯎ ꯂꯥꯛꯇꯦ, ꯑꯗꯨꯒ ꯂꯩꯇ꯭ꯔꯕ ꯃꯇꯝꯗꯅ ꯁꯦꯜ ꯄꯨꯒꯦꯅ ꯂꯥꯛꯏ꯫ ꯏꯃꯥ ꯏꯄꯦꯝꯃ, ꯉꯝꯃꯤꯗꯀꯣ ꯃꯈꯣꯏꯅ ꯉꯝꯕꯁꯦ꯫ ꯑꯣꯟꯊꯣꯛꯅꯁꯨ, ꯃꯃꯥꯏꯁꯨ ꯑꯣꯟꯊꯣꯛꯅ ꯏꯀꯥꯏꯕ ꯈꯪꯗꯦ ꯍꯥꯏꯕ꯫ ꯑꯩ ꯑꯣꯏꯗꯤꯅꯦ ꯉꯝꯖꯔꯔꯣꯏ꯫" ꯇꯥꯟꯖꯥ ꯑꯗꯨꯗ ꯃꯆꯥ ꯑꯅꯤꯗꯨꯁꯨ ꯆꯥꯛ ꯇꯣꯛꯂꯦ꯫ ꯆꯥꯛ ꯇꯣꯛꯂꯕꯗ ꯃꯆꯥꯅ ꯆꯥꯔꯝꯕꯩ ꯂꯨꯈꯥꯛ ꯆꯦꯈꯥꯛꯁꯤꯡꯗꯣ ꯂꯣꯏꯁꯤꯜꯂꯦ꯫ ꯇꯣꯝꯕ ꯑꯃꯗꯤ ꯆꯥꯎꯕ ꯑꯁꯤ ꯆꯍꯤ 13ꯃꯨꯛꯀꯤ ꯑꯉꯥꯡꯅꯤ꯫ ꯆꯍꯤꯗ ꯑꯉꯥꯡ ꯑꯣꯏꯔꯕꯁꯨ ꯆꯥꯎꯔꯩ ꯀꯟꯕꯒꯤ ꯌꯥꯝꯅ ꯆꯥꯎꯔꯦ ꯎꯕꯗ꯫ ꯆꯥꯕ ꯂꯣꯏꯔꯕꯅꯤꯅ ꯃꯥꯒꯤ ꯃꯥꯒꯤ ꯀꯥꯗ ꯑꯃꯨꯛ ꯇꯨꯝꯕ ꯂꯣꯏꯅ ꯆꯪꯈꯤꯔꯝꯃꯤ꯫ ꯃꯆꯥ ꯑꯅꯤꯅ ꯊꯕꯛ ꯁꯨꯗꯦ, ꯀꯔꯤꯁꯨ ꯇꯧꯗꯦ ꯍꯥꯏꯗꯨꯅ ꯃꯃꯥ ꯃꯍꯥꯛ ꯅꯨꯡꯉꯥꯏꯇꯕ ꯑꯃꯠꯇ ꯐꯥꯎꯗꯦ, ꯍꯦꯟꯅ ꯅꯨꯡꯉꯥꯏꯖꯩ꯫ ꯃꯄꯨꯔꯣꯏꯕꯅ ꯊꯝꯕꯤꯔꯝꯕ ꯍꯤꯡꯒꯣꯜꯅ ꯆꯥꯎꯈꯤꯕꯅ ꯃꯆꯦꯠ ꯑꯃ ꯌꯣꯟꯊꯣꯛꯇꯨꯅ ꯃꯤꯒꯤ ꯁꯦꯜ ꯁꯤꯡꯈꯤ, ꯑꯗꯨꯒ ꯈꯔꯅ ꯀꯥꯏ ꯀꯥꯏꯗꯨꯅ ꯆꯥꯏ꯫ ꯑꯁꯨꯝꯅ ꯆꯥꯎꯈꯠꯅꯕ ꯍꯣꯠꯅꯗꯨꯅ ꯏꯃꯨꯡ ꯑꯁꯤꯕꯨ ꯄꯨꯔꯛꯄꯅꯤ꯫ ꯃꯅꯦꯝ ꯑꯃ ꯂꯩꯔꯝꯕꯗꯨꯁꯨ ꯃꯄꯥꯝꯒꯤ ꯃꯃꯥꯒ ꯇꯥꯟꯅꯗꯨꯅ ꯊꯕꯥ ꯃꯍꯥꯛꯅ ꯆꯥꯛꯇ ꯍꯨ ꯍꯥꯞꯇꯨꯅ ꯄꯤꯖꯗꯨꯅ ꯍꯥꯠꯇꯣꯛꯈꯤ꯫ ꯑꯗꯨꯕꯨ ꯃꯍꯥꯛꯅ ꯍꯩꯅ ꯁꯤꯡꯅ ꯇꯧꯕꯅ ꯃꯔꯥꯜ ꯑꯗꯨꯃꯗꯤ ꯃꯌꯥꯝꯅ ꯈꯪꯈꯤꯗꯦ꯫ ꯁꯦꯜ ꯄꯥꯏꯗꯨꯅ ꯀꯦꯅ ꯃꯧꯅ ꯂꯩꯕꯒꯤ ꯑꯋꯥꯕ ꯃꯥꯟꯗꯕꯤ ꯐꯠꯇꯕꯗ ꯃꯇꯝ ꯑꯃꯗ ꯃꯃꯤꯡ ꯆꯠꯂꯤꯕꯤ ꯊꯕꯥꯅꯤ꯫ ꯆꯥꯕ ꯋꯥꯠꯇꯦ, ꯁꯦꯠꯄ ꯃꯅꯤꯡ ꯊꯨꯡꯉꯤ ꯍꯥꯏꯗꯨꯅ ꯃꯉꯛ ꯉꯛꯆꯥꯎ ꯊꯦꯛꯂꯤꯉꯩ ꯌꯨꯝ ꯍꯤꯡꯒꯣꯜ ꯅꯣꯡꯃꯇ ꯌꯦꯡꯕ ꯅꯠꯇꯦ, ꯋꯥꯏ ꯇꯥꯁꯤꯟꯕ ꯅꯠꯇꯦ, ꯆꯈꯥꯏꯗꯨꯅ ꯐꯔꯥꯡ ꯖꯥꯏ ꯆꯥꯏꯗꯨꯅ ꯅꯥꯠꯄꯨ ꯇꯥꯅ ꯄꯥꯟꯕ ꯌꯨꯝ ꯑꯃ ꯅꯠꯇꯦꯗꯣ꯫ ꯌꯦꯅꯈꯥ ꯂꯨꯈꯥꯅꯒ ꯃꯣꯠꯂꯤꯕ ꯑꯁꯤꯇ ꯅꯠꯇꯅ ꯂꯥꯏꯒꯤ ꯂꯥꯏꯔꯝ, ꯇꯤꯟꯒꯤ ꯇꯤꯔꯝ ꯊꯤꯕ ꯃꯤ ꯑꯃꯁꯨ ꯑꯣꯏꯕ ꯅꯠꯇꯦ꯫ ꯈꯪꯗꯦ ꯎꯗꯦ ꯍꯥꯏꯔꯒꯁꯨ ꯌꯨꯝꯕꯨꯔꯦꯝꯕꯤ ꯑꯃ ꯑꯣꯏꯕꯒꯤ ꯆꯠꯅ ꯀꯥꯡꯂꯣꯟ ꯆꯠꯄ ꯇꯧꯗꯦꯗꯣ ꯊꯕꯥ꯫ ꯃꯤꯑꯣꯏꯕ ꯑꯩꯈꯣꯏꯅ ꯇꯧꯔꯤꯕ ꯊꯕꯛ ꯊꯧꯔꯝꯒꯤ ꯃꯇꯨꯡ ꯏꯟꯅ ꯑꯐꯕ ꯇꯧꯔꯦ, ꯑꯐꯕ ꯐꯜ ꯐꯪꯉꯤ, ꯐꯠꯇꯕ ꯇꯧꯔꯦ, ꯐꯠꯇꯕꯒꯤ ꯐꯜ ꯐꯪꯉꯤ꯫ ꯑꯩꯅ ꯑꯩꯅ ꯇꯧꯖꯕꯒꯤ ꯃꯍꯩ ꯑꯩꯅ ꯐꯪꯖꯕꯅꯤ꯫ ꯑꯗꯨꯅ ꯀꯩꯗꯧꯅꯨꯡꯗ ꯃꯤꯒꯤ ꯐꯠꯇꯅꯕ ꯇꯧꯔꯣꯏꯗꯕꯅꯤ꯫ ꯁꯣꯝꯗꯅ ꯑꯌꯨꯛ ꯑꯗꯨꯃꯁꯨ ꯆꯦꯡ ꯂꯩꯇꯦ ꯍꯥꯏꯗꯨꯅ ꯆꯥꯛ ꯊꯣꯡꯗꯦ꯫ ꯂꯩꯀꯥꯏ ꯆꯠꯇꯨꯅ ꯁꯦꯜ ꯍꯪꯉꯨꯔꯦ, ꯑꯃꯠꯇ ꯐꯪꯗꯦ꯫ ꯑꯗꯨꯅ ꯃꯊꯥ ꯁꯥꯅ ꯐꯝꯗꯨꯅ ꯂꯩ, ꯃꯥꯒꯤ ꯀꯥꯡꯊꯣꯜ ꯑꯗꯨꯗ ꯐꯝꯗꯨꯅ꯫ ꯇꯥꯟꯖꯥꯗꯨꯗ ꯃꯆꯥꯅꯨꯄꯤ ꯅꯨꯔꯩ ꯑꯗꯣ ꯂꯩꯀꯥꯏꯗ ꯃꯤꯒꯤ ꯐꯤ ꯁꯥꯕ ꯆꯠꯂꯨꯔꯒ ꯍꯜꯂꯛꯂꯝꯃꯤ꯫ ꯄ꯭ꯔꯞ ꯄ꯭ꯔꯞ ꯏꯃꯨꯡꯗ ꯆꯪꯂꯛꯏ꯫ ꯑꯗꯨꯕꯨ ꯃꯃꯥꯅ ꯂꯩꯔꯝꯂꯤꯕ ꯐꯤꯕꯝ ꯑꯗꯨꯗ ꯋꯥ ꯍꯥꯏꯐꯝ ꯑꯃ ꯈꯪꯗ꯭ꯔꯦ꯫ ꯃꯆꯥ ꯂꯥꯛꯄ ꯎꯕꯗ ꯂꯩꯃ ꯅꯨꯡꯉꯥꯏꯇꯕ ꯄꯨꯝꯅꯃꯛ ꯂꯣꯠꯁꯤꯟꯗꯨꯅ ꯅꯣꯛꯃꯤ ꯅꯣꯛꯃꯤ ꯇꯧꯔꯛꯏ꯫ ꯅꯨꯔꯩ ꯃꯃꯥꯗ ꯌꯦꯡꯅ ꯍꯥꯏꯔꯛꯂꯤ꯫ ꯃꯃꯥꯅ ꯂꯩꯔꯝꯂꯤꯕ ꯁꯛꯐꯝ ꯑꯗꯨꯕꯨ ꯎꯍꯧꯕꯅ ꯃꯔꯝ ꯑꯣꯏꯔꯒ, "ꯀꯩꯗꯧꯔꯒꯦ ꯏꯃꯥ? ꯑꯃꯨꯛ ꯎꯪꯗꯨꯅ ꯂꯩꯔꯤꯗꯤ?" ꯂꯩꯃ ꯅꯨꯡꯉꯥꯏꯇꯅ ꯈꯨꯝꯃꯤ, "ꯏꯃꯥꯒꯤ ꯏꯕꯦꯝꯃ, ꯏꯆꯥ ꯆꯥꯛ ꯂꯥꯝꯕ꯭ꯔꯣ?" ꯍꯪꯉꯛꯏꯕ ꯃꯃꯥꯒꯤ ꯋꯥꯍꯪ ꯑꯁꯤꯗ ꯀꯔꯤꯅꯣ ꯍꯥꯏꯕ ꯈꯪꯏ꯫ ꯑꯗꯨꯅ ꯅꯨꯔꯩ ꯇꯞꯅ ꯈꯨꯝꯃꯤ, "ꯂꯥꯝꯗꯦꯗ꯫ ꯑꯩꯅ ꯐꯤ ꯁꯥꯕ ꯆꯠꯂꯤꯕ ꯏꯃꯨꯡꯒꯤ ꯏꯅꯦꯗꯨꯅꯅꯦ, ꯉꯁꯤꯗꯤ ꯃꯣꯏꯒꯤ ꯆꯥꯛꯇꯣ ꯉꯟꯅ ꯂꯣꯏꯔꯦ, ꯍꯦꯟꯖꯥꯡ ꯃꯍꯥꯎ ꯌꯦꯡꯁꯦ ꯍꯥꯏꯗꯨꯅ ꯈꯔ ꯆꯥꯔꯛꯏ ꯏꯃꯥ꯫" "ꯐꯔꯦ, ꯐꯔꯦ, ꯏꯆꯥꯅꯅꯦ ꯄꯨꯛ ꯊꯜꯂꯗꯤ꯫ ꯑꯗꯨꯕꯨ ꯕꯦꯝꯃ, ꯍꯌꯦꯡꯈꯩꯗꯤꯅꯦ ꯃꯤꯒꯤ ꯌꯨꯝꯗ ꯆꯥꯛ ꯆꯥꯒꯅꯨꯀꯣ, ꯃꯤꯅ ꯈꯖꯤꯛꯇ ꯋꯥ ꯃꯊꯛ ꯊꯪꯈꯤꯅꯤ꯫" "ꯃꯣꯏ ꯏꯅꯦꯗꯨꯅ ꯑꯩꯉꯣꯟꯗ ꯍꯥꯏꯃꯟꯗꯅ ꯑꯩꯅ ꯆꯥꯔꯛꯄꯅꯤ꯫ ꯑꯩꯕꯨ ꯃꯤꯒꯤ ꯌꯨꯝꯗ ꯆꯥꯛ ꯌꯥꯝ ꯆꯥꯕ ꯃꯤꯁꯛꯇꯧꯅ ꯄꯪꯍꯥꯏ ꯍꯥꯏ꯫ ꯑꯗꯣ ꯏꯃꯥ, ꯅꯪꯗꯤ ꯆꯥꯔꯕ꯭ꯔꯣ?" ꯂꯩꯃ ꯃꯆꯥꯗ ꯌꯦꯡꯅ ꯇꯞꯅ ꯈꯨꯝꯃꯤ, "ꯆꯥꯗꯦ, ꯆꯥꯔꯔꯣꯏ꯫ ꯏꯃꯥꯗꯤꯅꯦ ꯍꯣꯔꯦꯟ ꯅꯨꯃꯤꯗꯥꯡ ꯄꯨꯟꯅ ꯏꯆꯥꯒ ꯆꯥꯔꯒꯦ꯫ ꯍꯧꯖꯤꯛꯇꯤꯅꯦ ꯆꯦꯡꯒ ꯂꯩꯇꯕꯒ꯫ ꯐꯔꯦ, ꯐꯔꯦ, ꯏꯆꯥꯅ ꯆꯥꯔꯦ ꯍꯥꯏꯔꯕꯅꯤꯅ꯫" ꯂꯩꯃ ꯑꯁꯤ ꯍꯥꯏꯔꯝꯗꯨꯅ ꯀꯥ ꯑꯗꯨꯗꯩ ꯀꯩꯁꯨ ꯇꯧꯗꯕ ꯁꯥꯗꯨꯅ ꯃꯍꯥꯛ ꯊꯣꯛꯈꯤꯔꯝꯃꯤ꯫ ꯃꯃꯥꯅ ꯊꯣꯛꯈꯤꯕꯗꯨꯕꯨ ꯀꯩꯁꯨ ꯍꯥꯏꯕ ꯉꯝꯗ ꯅꯨꯔꯩ ꯑꯗꯣ ꯅꯨꯡꯉꯥꯏꯇꯅ ꯂꯩꯍꯧꯏ꯫ ꯁꯣꯝꯗꯅ ꯑꯃꯨꯛ ꯃꯆꯤꯟ ꯃꯅꯥꯎ ꯑꯅꯤꯗꯣ ꯆꯥꯛ ꯆꯥꯔꯒ ꯇꯨꯝꯗꯨꯅ ꯂꯩꯔꯤ꯫ ꯃꯃꯥ ꯑꯗꯨꯅ ꯀꯦꯔꯤ, ꯐꯖꯕ ꯐꯤ ꯁꯦꯠꯂꯤ꯫ ꯂꯣꯏꯁꯤꯟꯕ ꯂꯣꯏꯔꯕꯗ ꯃꯆꯥ ꯑꯅꯤꯒꯤ ꯃꯅꯥꯛꯇ ꯂꯥꯛꯇꯨꯅ ꯍꯥꯏꯔꯛꯏ ꯑꯁꯨꯝꯅ, "ꯌꯦꯡꯉꯣꯏ, ꯅꯆꯤꯟ ꯅꯅꯥꯎ ꯑꯅꯤꯅꯦ ꯅꯤꯡꯊꯤ ꯅꯤꯡꯊꯤꯅ ꯂꯩꯔꯝꯃꯨ, ꯈꯟꯅꯔꯝꯒꯅꯨꯀꯣ꯫ ꯏꯃꯥꯅꯦ ꯅꯕꯣꯛꯈꯣꯏꯗ ꯆꯠꯂꯨꯒꯦ, ꯅꯨꯃꯤꯗꯥꯡ ꯋꯥꯏꯔꯝ ꯍꯜꯂꯛꯀꯅꯤ꯫ ꯌꯨꯝꯗꯩ ꯃꯄꯥꯟ ꯊꯣꯛꯑꯝꯒꯅꯨꯀꯣ, ꯃꯤ ꯑꯃꯠꯇ ꯂꯩꯕ ꯅꯠꯇꯦ꯫ ꯌꯨꯝꯁꯦ ꯃꯤꯅ ꯌꯥꯝꯅ ꯌꯦꯡꯁꯤꯟꯅꯔꯤꯕꯅꯤ, ꯈꯪꯉꯨꯀꯣ꯫ ꯅꯈꯣꯏꯅꯦ ꯋꯥ ꯌꯥꯝꯅ ꯍꯥꯏꯅꯕꯒꯤ ꯃꯊꯧ ꯇꯥꯗ꯭ꯔꯦ꯫ ꯏꯃꯥꯅꯅꯦ ꯈꯖꯤꯛ ꯍꯥꯏꯕꯗ ꯅꯣꯏ ꯈꯪꯉꯨꯀꯣ꯫" ꯃꯆꯥꯗ ꯑꯁꯤ ꯍꯥꯏꯔꯝꯗꯨꯅ ꯃꯃꯥ ꯑꯣꯏꯔꯤꯕꯗꯣ ꯌꯨꯝꯗꯨ ꯊꯥꯗꯣꯛꯇꯨꯅ ꯃꯄꯥꯝꯗ ꯆꯠꯈꯤꯔꯝꯃꯤ꯫ ꯊꯕꯛ ꯃꯅꯥ ꯑꯃ ꯁꯨꯗ ꯄꯥꯈꯪ ꯐꯥꯔꯛꯂꯕ ꯃꯈꯣꯏꯅ ꯑꯉꯥꯡꯒꯨꯝꯅ ꯈꯔ ꯆꯥ, ꯈꯔ ꯊꯛ ꯄꯪꯂꯩ ꯂꯩꯕꯒꯤ ꯋꯥꯅꯤ꯫ ꯑꯄꯥꯝ ꯅꯨꯡꯁꯤ ꯈꯪꯉꯤꯕ ꯃꯤꯁꯛꯅꯤ꯫ ꯃꯃꯥ ꯑꯗꯨꯅ ꯌꯨꯝꯗ ꯂꯩꯇ꯭ꯔꯦ ꯍꯥꯏꯔꯕꯗ ꯅꯨꯄꯥ ꯃꯆꯥꯒ ꯑꯣꯏꯔꯦ ꯃꯆꯤꯟ ꯃꯅꯥꯎ ꯑꯅꯤꯗꯣ ꯋꯥꯔꯤ ꯁꯥꯕ ꯍꯧꯔꯛꯏ꯫ ꯑꯐ ꯅꯨꯡꯉꯥꯏꯕꯒꯤ ꯊꯕꯛꯇꯤ ꯅꯠꯇꯦ ꯁꯥꯟꯅꯒꯗꯧꯔꯤꯕ ꯋꯥꯔꯤꯁꯤꯁꯨ꯫ ꯇꯣꯝꯕꯅ, "ꯑꯇꯣꯝꯕ, ꯏꯃꯥꯁꯨ ꯂꯩꯇꯦ, ꯃꯅꯤꯡꯒꯤ ꯂꯧꯈꯣꯡ ꯃꯆꯥ ꯑꯃꯗ ꯆꯦꯜꯂꯤꯁꯦ, ꯑꯁꯤꯗ ꯉꯥ ꯐꯥꯔꯨꯁꯦ꯫ ꯉꯥ ꯐꯥꯕꯁꯨ ꯌꯥꯝꯅ ꯅꯨꯡꯉꯥꯏꯕꯅꯤ꯫ ꯑꯁꯤꯗꯗꯤ ꯃꯤ ꯀꯅꯥꯝꯁꯨ ꯎꯒꯗꯕ ꯅꯠꯇꯦ꯫" "ꯍꯣꯏ ꯇꯥꯆꯧ, ꯌꯥꯏꯌꯦ꯫ ꯑꯩꯈꯣꯏ ꯏꯃꯥꯗꯤ ꯑꯩꯈꯣꯏꯅ ꯁꯤꯒꯨꯝꯕ ꯊꯕꯛ ꯇꯧꯒꯦ ꯍꯥꯏꯕꯁꯦ ꯅꯣꯡꯃꯇ ꯌꯥꯎꯗꯦ꯫ ꯑꯗꯨꯅꯦ ꯃꯥ ꯂꯩꯇ꯭ꯔꯤꯉꯩꯗ ꯇꯧꯍꯧꯔꯁꯤ꯫ ꯌꯥꯝ ꯅꯨꯡꯉꯥꯏꯅꯤꯀꯣ, ꯏꯁꯤꯡꯗꯒ ꯀꯨꯝꯃꯒ ꯉꯥ ꯐꯥꯗꯣꯏꯁꯦ ꯇꯥꯆꯧ꯫" ꯑꯁꯤ ꯍꯥꯏꯅꯗꯨꯅ ꯃꯆꯤꯟ ꯃꯅꯥꯎ ꯑꯅꯤꯗꯨ ꯕꯥꯇꯤꯟ ꯑꯃ ꯄꯥꯏꯗꯨꯅ ꯃꯅꯤꯡꯂꯣꯝꯗ ꯂꯥꯛꯂꯦ꯫ ꯑꯗꯨꯒ ꯉꯥ ꯑꯗꯨꯕꯨ ꯐꯥꯅꯕ ꯇꯧꯏ꯫ ꯑꯁꯨꯛꯀꯤ ꯃꯇꯤꯛ ꯍꯔꯥꯎꯕ ꯍꯥꯏꯕꯗꯨ ꯑꯣꯏꯔꯝꯃꯤ꯫ ꯏꯁꯤꯡ ꯈꯔ ꯈꯔ ꯆꯦꯟꯕ ꯑꯗꯨꯕꯨ ꯂꯩꯕꯥꯛꯅ ꯄꯜ ꯉꯥꯛꯂꯤ꯫ ꯑꯗꯨꯒ ꯉꯥ ꯈꯣꯟꯕ ꯍꯧꯔꯛꯂꯦ ꯍꯧꯖꯤꯛꯇꯤ꯫ ꯑꯉꯥꯡꯒ ꯑꯣꯏꯕꯒ ꯀꯩꯒ ꯃꯈꯣꯏꯅ ꯂꯩꯔꯤꯕ ꯃꯌꯥꯝꯁꯦ ꯀꯔꯤꯅꯣ ꯍꯥꯏꯕ ꯈꯪꯕ ꯅꯠꯇꯦ꯫ ꯁꯦꯡꯅ ꯍꯥꯏꯔꯕꯗꯤ ꯑꯃꯔꯣꯝꯗ ꯃꯈꯣꯏꯅ ꯉꯥ ꯐꯥꯔꯤꯕ ꯂꯧꯈꯣꯡ ꯃꯆꯥ ꯑꯁꯤ ꯂꯩꯔꯝꯃꯤ꯫ ꯃꯃꯥ ꯊꯕꯥꯅꯒ ꯇꯤꯡꯈꯦꯠ ꯂꯩꯈꯠꯄꯅꯦ, ꯃꯈꯣꯏ ꯑꯅꯤꯅ ꯃꯊꯣꯡ ꯆꯥꯗꯕꯒ ꯑꯣꯟꯊꯣꯛꯄ ꯍꯥꯏꯗꯨꯅ ꯃꯐꯝ ꯑꯗꯨꯗ ꯂꯩꯔꯝꯕ ꯏꯁꯣꯔꯅ ꯋꯥꯔꯛꯂꯒꯦ ꯈꯜ ꯍꯧꯖꯤꯛꯇꯤ ꯃꯆꯤꯟ ꯃꯅꯥꯎ ꯑꯅꯤꯗꯣ ꯆꯩꯕꯤ ꯆꯩꯊꯦꯡ ꯄꯤꯕ ꯍꯧꯔꯛꯂꯝꯃꯤ꯫ ꯇꯣꯝꯕ ꯑꯃꯗꯤ ꯆꯥꯎꯕꯗꯣ ꯃꯀꯣꯛ ꯉꯥꯎꯕ ꯁꯨꯃꯛ ꯋꯥꯈꯜ ꯇꯥꯗ ꯏꯁꯤꯡ ꯂꯩꯇ꯭ꯔꯕ ꯂꯩꯈꯣꯝ ꯃꯔꯛ ꯑꯗꯨꯗ ꯋꯥꯈꯜ ꯃꯥꯡꯅ ꯇꯥꯔꯝꯃꯤ꯫ ꯉꯥ ꯐꯥꯒꯦ ꯍꯥꯏꯗꯨꯅ ꯂꯥꯛꯄꯗꯤ ꯑꯣꯟꯊꯣꯛꯄ ꯗꯁꯥ ꯑꯃ ꯐꯪꯉꯤꯗꯣ꯫ ꯂꯩꯀꯥꯏ ꯃꯤꯅ ꯇꯣꯏꯅ ꯗꯣꯗꯥ ꯗꯣꯗꯥ ꯇꯧꯅꯕ ꯌꯨꯝ ꯑꯃꯁꯨ ꯅꯠꯇꯕꯅꯤꯅ ꯃꯤ ꯀꯅꯥ ꯑꯃꯠꯇꯁꯨ ꯂꯥꯛꯇꯦ꯫ ꯑꯗꯨꯅ ꯑꯁꯨꯃꯛ ꯋꯥꯈꯜ ꯃꯥꯡꯅ ꯇꯥꯔꯝꯃꯤ꯫ ꯀꯅꯥ ꯑꯃꯅꯁꯨ ꯂꯧꯈꯠꯄꯤꯕ ꯇꯧꯔꯝꯗꯦ꯫ ꯌꯦꯡꯉꯁꯤ, ꯏꯁꯣꯔꯅ ꯀꯔꯤ ꯀꯔꯝꯕ ꯆꯥꯡꯌꯦꯡꯕꯨ ꯄꯤꯈ꯭ꯔꯕ ꯍꯥꯏꯕꯗꯣ꯫ ꯅꯨꯡꯗꯤꯜ ꯇꯥꯔꯛ ꯅꯨꯃꯤꯠ ꯌꯨꯡꯕ ꯃꯇꯝꯗ ꯅꯨꯔꯩ ꯑꯃꯗꯤ ꯃꯇꯥ ꯏꯕꯦꯝꯃ ꯁꯅꯥ ꯃꯈꯣꯏ ꯑꯅꯤꯗꯨ ꯁꯤꯡꯖꯨ ꯆꯥꯁꯦ, ꯅꯨꯡꯁꯥꯅꯒ ꯁꯥꯕꯅꯤ ꯍꯥꯏꯗꯨꯅ ꯇꯧꯔꯝꯃꯤ꯫ ꯃꯥꯡꯒꯣꯜ ꯑꯗꯨꯗ ꯐꯛ ꯊꯥ ꯂꯩꯁꯥꯕꯤ ꯑꯅꯤꯗꯨ ꯐꯝ ꯁꯤꯡꯖꯨ ꯃꯌꯥꯝ ꯁꯨꯔꯤ꯫ ꯃꯈꯣꯏ ꯑꯅꯤꯁꯨ ꯄꯤꯛꯂꯤꯉꯩ ꯃꯇꯝꯗꯩ ꯑꯔꯩ ꯂꯩꯇ ꯇꯥꯊꯣꯛ ꯇꯥꯁꯤꯟ ꯇꯧꯅꯗꯨꯅ ꯂꯣꯏꯅꯔꯛꯄꯅꯤꯗꯣ꯫ ꯁꯅꯥ ꯃꯇꯥꯕꯨ ꯌꯦꯡꯅ, "ꯍꯣꯏ ꯏꯕꯦꯝꯃ, ꯅꯕꯨꯛꯅꯤꯡꯗꯣ ꯁꯣꯟꯊꯗꯨꯅ ꯑꯩꯗꯤ ꯂꯩꯇ꯭ꯔꯕꯅꯤ, ꯂꯥꯏꯔꯕ ꯏꯃꯨꯡꯒꯤ ꯃꯆꯥꯅꯤ ꯍꯥꯏꯗꯨꯅꯅꯦ ꯁꯨꯝ ꯂꯩꯔꯗꯤ ꯌꯥꯔꯣꯏ꯫ ꯅꯪꯁꯦ ꯂꯩꯁꯥꯕꯤꯅꯤ, ꯂꯩꯁꯥꯕꯤ ꯍꯥꯏꯕꯗꯨ ꯀꯥꯎꯗꯕ ꯐꯩ꯫ ꯅꯁꯛ ꯍꯥꯏꯔꯦ ꯐꯖꯩ, ꯏꯇꯥꯕꯨ ꯀꯔꯤ ꯋꯥꯠꯀꯦ? ꯑꯩꯗꯤꯅꯦ ꯅꯪꯁꯦ ꯐꯨꯅꯤꯡꯕꯅ ꯂꯣꯏꯔꯦ, ꯐꯨꯕ ꯉꯝꯗ꯭ꯔꯗꯨꯅꯅꯦ ꯂꯩꯔꯕꯅꯤ꯫" ꯃꯇꯥꯒꯤ ꯋꯥꯍꯩꯁꯤꯗ ꯅꯨꯔꯩꯗꯣ ꯅꯣꯛꯆꯩ꯫ ꯑꯗꯨꯒ ꯃꯍꯥꯛꯁꯨ ꯇꯞꯅ ꯈꯨꯝꯂꯩ, "ꯌꯥꯔꯦꯀꯣ, ꯅꯪꯅ ꯄꯉꯥꯡꯗ ꯉꯥꯡꯕ꯫ ꯑꯩꯅ ꯂꯩꯔꯤꯕ ꯐꯤꯕꯝꯁꯦ ꯅꯪꯅ ꯈꯖꯤꯛꯇ ꯎꯗꯦ, ꯈꯪꯕꯤꯗꯦ ꯁꯅꯥ꯫ ꯅꯠꯇꯦ, ꯑꯩꯁꯦ ꯅꯨꯡꯉꯥꯏꯕ ꯀꯥꯏꯗꯣ ꯐꯪꯉꯔꯣꯏꯗ꯭ꯔꯥ ꯈꯪꯗꯦ ꯃꯤ꯫" ꯁꯅꯥꯅ ꯀꯩꯅꯣ ꯅꯪꯅ ꯍꯥꯏꯔꯤꯕꯗꯣ ꯇꯥꯅꯤꯡꯗꯦ ꯍꯥꯏꯕꯒꯨꯝ ꯃꯃꯤꯠꯇꯣ ꯁꯧꯔꯥꯡꯅꯅ ꯃꯇꯥꯗ ꯌꯦꯡꯉꯤ꯫ ꯌꯦꯡꯉꯛꯏꯕ ꯃꯇꯥꯒꯤ ꯃꯤꯠꯌꯦꯡ ꯑꯗꯨꯗ ꯅꯨꯔꯩ ꯅꯣꯛꯃꯤ ꯅꯣꯛꯃꯤ ꯇꯧꯅ ꯑꯃꯨꯛꯁꯨ ꯍꯥꯏꯔꯛꯂꯤ, "ꯑꯗꯨꯃꯥꯏꯅ ꯌꯦꯡꯉꯛꯀꯅꯣꯕ ꯁꯅꯥ, ꯑꯩ ꯌꯥꯝ ꯄꯥꯈꯠꯂꯦꯕ꯫ ꯅꯪꯅ ꯑꯩꯕꯨ ꯁꯥꯎꯗꯨꯅ ꯑꯩꯒ ꯈꯠꯅꯔꯒ ꯑꯩꯕꯨ ꯊꯥꯗꯣꯛꯇꯨꯅ ꯆꯠꯈꯤꯗ꯭ꯔꯥ ꯍꯥꯏꯅ꯫ ꯑꯩꯗꯤꯅꯦ, ꯈꯨꯜ ꯂꯩꯀꯥꯏ ꯑꯁꯤꯗ ꯅꯪ ꯅꯠꯇꯕ ꯀꯅꯥꯁꯨ ꯇꯤꯟꯅ ꯂꯣꯏꯅꯗꯦ꯫ ꯅꯪꯅ ꯁꯥꯎꯗꯨꯅ ꯆꯠꯈ꯭ꯔꯗꯤ ꯑꯩꯗꯤ ꯏꯇꯣꯝꯇ ꯂꯩꯍꯧꯔꯅꯤ꯫ ꯑꯗꯨꯅꯅꯦ, ꯅꯪ ꯁꯥꯎꯒꯅꯣꯕ ꯏꯇꯥ꯫" ꯃꯇꯥ ꯅꯨꯔꯩꯅ ꯃꯥꯕꯨ ꯀꯌꯥꯒꯤ ꯃꯇꯤꯛ ꯅꯨꯡꯁꯤꯔꯤꯕ ꯍꯥꯏꯕ ꯈꯪꯂꯕꯗ ꯁꯅꯥꯗꯣ ꯅꯣꯛꯃꯤ ꯅꯣꯛꯃꯤ ꯇꯧꯅ ꯃꯈꯥ ꯑꯃꯨꯛ ꯇꯥꯔꯛꯂꯦ꯫ "ꯍꯣꯏꯍꯦ, ꯁꯥꯎꯔꯣꯏꯍꯦ꯫ ꯀꯩꯒꯤ ꯁꯥꯎꯗꯣꯏꯅꯣ? ꯃꯔꯝ ꯆꯥꯗꯅ ꯁꯥꯎꯕꯕꯨ ꯄꯪꯁꯥꯎꯗ ꯁꯥꯎꯕ ꯌꯥꯗꯧꯅ꯫ ꯀꯩꯒꯤ ꯁꯥꯎꯅꯤ? ꯑꯩꯁꯨ ꯅꯪ ꯅꯠꯇꯕ ꯀꯅꯥ ꯑꯃ ꯇꯤꯟꯅꯔꯤꯒꯦ? ꯀꯅꯥꯁꯨ ꯇꯤꯟꯅꯗꯦ, ꯆꯞ ꯃꯥꯟꯅꯩ꯫ ꯑꯗꯣ ꯅꯨꯔꯩ, ꯑꯩꯅ ꯍꯥꯏꯕꯗꯤ ꯅꯪꯒꯤ ꯍꯦꯟꯅ ꯍꯦꯟꯅ ꯈꯟꯖꯤꯟꯗꯧꯅ ꯅꯇꯣꯝꯇ ꯋꯥꯁꯤꯟꯕꯗꯣ ꯑꯗꯨ ꯇꯧꯒꯅꯨ ꯍꯥꯏꯕ꯫ ꯅꯪꯅ ꯋꯥꯈꯜ ꯅꯨꯡꯉꯥꯏꯇꯅ ꯂꯩꯕꯗꯣ ꯑꯩꯅ ꯎꯕꯗ ꯌꯥꯝ ꯅꯨꯡꯉꯥꯏꯇꯦ꯫ ꯁꯦꯜ ꯂꯩꯗꯨꯅ ꯅꯪꯒꯤ ꯅꯅꯤꯡ ꯊꯨꯡꯍꯟꯅꯤꯡꯉꯤ꯫ ꯑꯗꯨꯁꯨꯅꯦ ꯑꯩ ꯉꯝꯗꯦꯕ꯫" "ꯈꯪꯗ꯭ꯔꯦꯗ ꯁꯅꯥ, ꯋꯥꯈꯜꯁꯦ ꯈꯔ ꯈꯖꯤꯛ ꯅꯨꯡꯉꯥꯏꯅ ꯂꯩꯒꯦ ꯍꯥꯏꯕꯁꯦ ꯍꯦꯛꯇ ꯌꯥꯗꯦ꯫ ꯃꯔꯝ ꯑꯃ ꯅꯠꯇ꯭ꯔꯒ ꯑꯃ ꯍꯦꯛꯇ ꯂꯥꯛꯇꯨꯅꯅꯦ ꯄꯨꯛꯅꯤꯡ ꯋꯥꯈꯜꯁꯦ ꯍꯦꯛꯇ ꯋꯥꯏ꯫" ꯉꯁꯥꯏꯗꯩ ꯁꯤꯡꯖꯨ ꯁꯨꯔꯒ ꯆꯥꯅꯕ ꯇꯧꯕꯗꯣ ꯂꯣꯏꯗ꯭ꯔꯤ꯫ ꯁꯥꯟꯅꯔꯤꯕ ꯋꯥꯔꯤꯗꯨꯁꯨ ꯂꯩꯁꯥꯕꯤ ꯃꯆꯥ ꯑꯃ ꯑꯣꯏꯕꯩ ꯅꯨꯡꯉꯥꯏꯕ ꯅꯨꯡꯁꯤ ꯅꯨꯡꯉꯣꯜꯒꯤ ꯋꯥꯔꯤ ꯑꯃꯠꯇ ꯁꯥꯗꯦ꯫ ꯏꯟꯈꯠꯂꯛꯄ ꯃꯇꯝꯒꯤ ꯅꯨꯡꯉꯥꯏꯕꯁꯦ ꯂꯥꯏꯔꯕꯁꯤꯡꯗꯗꯤ ꯍꯦꯛꯇꯃꯛ ꯁꯔꯨ ꯊꯨꯡꯗꯕꯖꯥꯠꯅꯤ꯫ ꯍꯧꯖꯤꯛꯇꯤ ꯁꯨꯔꯝꯕ ꯁꯤꯡꯖꯨ ꯑꯗꯨꯁꯨ ꯂꯣꯏꯔꯦ꯫ ꯑꯗꯨꯅ ꯆꯥꯕ ꯍꯧꯔꯝꯃꯤ꯫ ꯑꯌꯨꯛꯀꯤ ꯆꯥꯛ ꯑꯔꯦꯝꯕꯒ ꯅꯨꯡꯊꯤꯜꯗ ꯁꯤꯡꯖꯨꯒ ꯆꯥꯕꯒꯤ ꯃꯍꯥꯎꯁꯤꯗꯤ ꯈ꯭ꯋꯥꯏꯗꯒꯤ ꯑꯍꯥꯎꯕ ꯃꯈꯜ ꯑꯃꯅꯤ꯫ ꯆꯥꯅ ꯆꯥꯅ ꯑꯃꯨꯛꯁꯨ ꯂꯩꯁꯥꯕꯤ ꯑꯅꯤꯗꯣ ꯃꯈꯥ ꯇꯥꯅ ꯋꯥꯔꯤ ꯁꯥꯕ ꯍꯧꯔꯛꯏ꯫ ꯁꯅꯥꯅ, "ꯑꯗꯣ ꯋꯥꯔꯤꯁꯨ ꯋꯥꯔꯤꯅꯤ, ꯂꯩꯇꯦ ꯍꯥꯏꯗꯨꯅ ꯅꯄꯨꯟꯁꯤꯗꯣ ꯆꯨꯛ ꯁꯥꯗꯨꯅ ꯂꯩꯔꯒꯦ ꯍꯥꯏꯔꯤꯕ꯭ꯔꯣ? ꯅꯨꯄꯥ ꯑꯃꯠꯇ ꯀꯣꯏꯗ꯭ꯔꯤꯕꯗꯨꯕꯣ? ꯄꯥꯝꯃꯤ ꯅꯨꯡꯁꯤ ꯍꯥꯏꯔꯛꯄ ꯈꯨꯗꯤꯡ ꯅꯪꯅ ꯌꯥꯏ ꯍꯥꯏꯕ ꯋꯥꯍꯩ ꯑꯃꯠꯇ ꯍꯥꯏꯗꯦ꯫ ꯑꯗꯨꯅꯗꯤ ꯀꯔꯝ ꯇꯧꯒꯅꯤ?" ꯆꯥꯔꯝꯕꯗꯨ ꯆꯞ ꯂꯦꯞꯄꯤ꯫ ꯃꯨꯟꯅ ꯋꯥꯈꯜ ꯉꯥꯏꯍꯥꯛ ꯈꯜꯂꯤꯉꯩ ꯅꯨꯔꯩ ꯑꯗꯣ, ꯑꯗꯨꯒ ꯅꯣꯛꯃꯤ ꯅꯣꯛꯃꯤ ꯃꯇꯧꯗꯨ ꯏꯃꯥꯟ ꯃꯥꯟꯗꯅ ꯍꯥꯏꯔꯛꯂꯤ꯫ "ꯍꯣꯏꯅꯦ ꯁꯅꯥ, ꯑꯩꯁꯦ ꯑꯁꯨꯝꯅ ꯂꯩꯕ ꯌꯥꯔꯣꯏꯀꯣ꯫ ꯅꯨꯄꯥ ꯑꯃꯕꯨ ꯑꯩꯅ ꯍꯟꯅ ꯌꯦꯡꯗꯦ꯫ ꯑꯁ, ꯂꯨꯗꯣꯔꯤꯗ ꯑꯩꯗꯤ ꯑꯁꯦꯡꯀꯤ꯫" "ꯑꯗꯨꯅꯦ, ꯑꯗꯨꯅꯦ, ꯃꯨꯟꯅ ꯈꯜꯂꯨ ꯏꯕꯦꯝꯃ, ꯑꯗꯨꯒꯅꯦ ꯀꯣꯏꯅꯕ ꯇꯧꯔꯣ꯫ ꯅꯠꯇ꯭ꯔꯕꯗꯤ ꯅꯪ ꯌꯥꯔꯣꯏ꯫ ꯂꯩꯁꯥꯕꯤ ꯈꯨꯃꯨ ꯊꯣꯛꯄꯤ ꯍꯥꯏꯕꯗꯣ ꯁꯣꯏꯗꯅ ꯑꯣꯏꯔꯛꯄ ꯇꯥꯔꯦꯗꯣ꯫" ꯋꯥꯔꯤꯗꯣ ꯑꯃꯗꯩ ꯑꯃꯗꯩ ꯃꯔꯤ ꯃꯔꯤ ꯂꯣꯏꯕ ꯅꯥꯏꯗꯦ, ꯂꯦꯞꯄ ꯂꯩꯇꯅ ꯁꯥꯟꯅꯩ ꯃꯈꯣꯏ ꯑꯅꯤꯗꯣ꯫ ꯃꯇꯝꯗꯤ ꯈꯪꯍꯧꯗꯦ, ꯑꯗꯨꯅ ꯆꯥꯔꯝꯕꯗꯨꯁꯨ ꯂꯣꯏꯔꯗꯨꯅ ꯃꯈꯣꯏ ꯑꯅꯤꯗꯣ ꯀꯥꯏꯅꯔꯝꯗꯥꯏꯒꯤ ꯃꯇꯝ ꯑꯣꯏꯔꯛꯂꯦ꯫ "ꯑꯗꯨꯗꯤ ꯁꯅꯥ, ꯑꯩ ꯂꯩꯍꯧꯔꯒꯦ, ꯅꯪꯁꯨ ꯆꯠꯂꯣꯀꯣ꯫" "ꯍꯣꯏ, ꯑꯗꯣ ꯅꯨꯔꯦ, ꯅꯪ ꯑꯩꯅ ꯍꯥꯏꯕꯗꯣ ꯐꯥꯒꯤ ꯅꯠꯇꯦ, ꯃꯨꯟꯅ ꯋꯥꯈꯜ ꯈꯜꯂꯤꯀꯣ ꯆꯍꯤꯗꯣ꯫" ꯅꯣꯛꯃꯤ ꯅꯣꯛꯃꯤ ꯇꯧꯅ ꯃꯈꯣꯏ ꯑꯅꯤꯗꯣ ꯑꯁꯨꯝ ꯇꯧꯅ ꯀꯥꯏꯅꯔꯦ ꯅꯨꯃꯤꯠ ꯑꯁꯤꯃꯒꯤ ꯑꯣꯏꯅ꯫ ꯅꯨꯃꯤꯗꯥꯡ ꯋꯥꯏꯔꯝꯒꯤ ꯃꯇꯝ ꯑꯣꯏꯔꯛꯄꯗ ꯊꯕꯥ ꯑꯗꯨ ꯃꯄꯥꯝꯗ ꯍꯜꯂꯛꯂꯦ꯫ ꯌꯨꯝ ꯌꯧꯔꯛꯄꯒ ꯃꯆꯥ ꯑꯅꯤꯕꯨ ꯀꯧꯗꯨꯅ ꯏꯃꯨꯡꯗ ꯆꯪꯉꯤ꯫ ꯑꯗꯨꯕꯨ ꯃꯍꯥꯛꯅ ꯀꯧꯔꯤꯕꯗꯣ ꯈꯨꯝꯗꯦ꯫ ꯊꯕꯥ ꯃꯆꯥꯁꯤꯡꯅ ꯀꯧꯔꯤꯕꯗꯨꯕꯨ ꯈꯨꯝꯃꯛꯇ꯭ꯔꯕꯗ ꯃꯇꯣꯝꯇ ꯑꯃꯨꯛ ꯍꯥꯏꯖꯩ, "ꯇꯥꯅ ꯇꯥꯅ ꯈꯨꯝꯗꯕ ꯑꯁꯤꯃꯨꯛꯅꯦ ꯑꯩꯒꯤ ꯁꯥꯎꯅꯤꯡꯕ ꯍꯥꯏꯕꯗꯨ ꯂꯩꯇ꯭ꯔꯦ꯫ ꯑꯁꯨꯛ ꯌꯥꯝ ꯑꯅꯝ ꯀꯟꯕ ꯏꯆꯥꯁꯤꯡꯁꯤꯕꯨ ꯀꯩꯅꯣ? ꯐꯨꯗ ꯐꯨꯒꯦꯍꯦ꯫ ꯑꯩꯅꯗꯤꯅꯦ ꯄꯥꯈꯪ ꯐꯥꯔꯛꯑꯦ ꯍꯥꯏꯗꯨꯅꯅꯦ ꯇꯨꯃꯤꯟꯅ ꯂꯩꯊꯣꯛꯄꯅꯤ꯫ ꯑꯗꯨꯕꯨ ꯌꯥꯗ꯭ꯔꯦ꯫ ꯑꯃꯨꯛꯇ ꯐꯨꯒꯦꯀꯣ ꯑꯩ꯫" ꯍꯥꯏꯅ ꯍꯥꯏꯅ ꯃꯆꯥꯒꯤ ꯀꯥꯗ ꯂꯥꯛꯏ꯫ ꯑꯗꯨꯕꯨ ꯃꯆꯥꯗꯤ ꯂꯩꯔꯝꯗꯦ꯫ ꯃꯆꯥꯅꯨꯄꯥ ꯑꯅꯤꯅ ꯂꯩꯔꯝꯗ꯭ꯔꯕꯗ ꯃꯃꯥꯗꯣ ꯁꯥꯎꯅꯤꯡꯕꯒ ꯁ꯭ꯋꯥꯏ ꯃꯥꯡꯈꯤ꯫ ꯀꯗꯥꯏꯗ ꯆꯠꯈ꯭ꯔꯕꯅꯣ ꯈꯜꯂꯤ꯫ ꯃꯆꯥ ꯑꯅꯤꯕꯨ ꯀꯣꯏꯊꯤ ꯊꯤꯔꯛꯏ, ꯀꯧ ꯀꯧꯗꯨꯅ, ꯑꯗꯨꯕꯨ ꯈꯨꯝꯗꯦ꯫ ꯊꯕꯥ ꯃꯕꯨꯛꯅꯤꯡꯗꯣ ꯌꯥꯝꯅ ꯅꯨꯡꯁꯤꯕ ꯍꯥꯏꯕꯗꯣ ꯑꯣꯏꯔꯦ꯫ ꯃꯆꯥꯁꯤꯡꯅ ꯈꯨꯝꯗꯕ ꯑꯁꯤꯗ ꯅꯨꯃꯤꯠ ꯊꯥ ꯌꯦꯡꯕꯒꯨꯝ ꯌꯦꯡꯖꯔꯤꯕ ꯃꯆꯥꯁꯤꯡꯅꯤ꯫ "ꯀꯗꯥꯏꯗꯕꯨ ꯆꯠꯂꯤꯕꯅꯣ ꯈꯪꯗꯦꯅꯦ ꯑꯩꯒꯤ ꯏꯆꯥꯅꯤꯁꯦ꯫ ꯑꯣꯟꯊꯣꯛꯅ ꯃꯉꯥꯎ ꯊꯤꯗꯀꯣ, ꯏꯃꯥꯒꯤ ꯑꯇꯣꯝꯕ, ꯑꯆꯧꯕ!" ꯋꯥꯈꯜ ꯑꯣꯏꯔꯨꯗꯕꯅ ꯃꯅꯤꯡꯒꯤ ꯂꯧꯈꯣꯡ ꯑꯗꯨꯝꯗꯗꯤ ꯆꯠꯂꯝꯒꯅꯤ ꯍꯥꯏꯕ ꯈꯟꯗꯕꯅ ꯊꯕꯥ ꯃꯆꯥꯁꯤꯡꯗꯨꯕꯨ ꯌꯦꯡꯗꯦ꯫ ꯃꯁꯤꯒꯤ ꯃꯍꯨꯠꯇ ꯂꯩꯀꯥꯏ ꯋꯥꯡꯃ ꯊꯣꯛꯇꯨꯅ ꯃꯆꯥꯁꯤꯡꯕꯨ ꯊꯤꯕ ꯍꯧꯔꯛꯂꯦ꯫ ꯑꯗꯨꯕꯨ ꯎꯏ ꯈꯪꯉꯤ ꯍꯥꯏꯕ ꯍꯥꯏꯔꯛꯇꯦ꯫ ꯑꯁꯤꯇ ꯅꯠꯇꯅ ꯂꯩꯀꯥꯏꯒꯤ ꯃꯤꯁꯤꯡꯅ ꯃꯥꯕꯨ ꯅꯨꯡꯁꯤꯗꯦ꯫ ꯑꯗꯨꯅ ꯃꯥꯅ ꯍꯪꯉꯨꯕ ꯃꯇꯝꯗ ꯈꯨꯝꯅꯤꯡꯒꯨꯝ ꯈꯨꯝꯅꯤꯡꯗꯒꯨꯝ ꯇꯧꯔꯛꯏ꯫ ꯊꯤꯕ ꯌꯥꯕ, ꯍꯪꯕ ꯌꯥꯕ ꯍꯪꯉꯤ, ꯑꯗꯨꯕꯨ ꯎꯏ ꯍꯥꯏꯕ ꯍꯥꯏꯔꯛꯇꯦ꯫ ꯑꯗꯨꯅ ꯊꯕꯥꯗꯨ ꯃꯌꯨꯝꯗ ꯍꯜꯂꯛꯇꯨꯅ ꯃꯥꯡꯒꯣꯜ ꯑꯗꯨꯗ ꯃꯈꯣꯡ ꯇꯤꯡꯊꯣꯛꯇꯨꯅ ꯃꯆꯥꯁꯤꯡꯕꯨ ꯀꯧꯗꯨꯅ ꯍꯤ ꯍꯤ ꯀꯞꯆꯔꯛꯏ꯫ "ꯏꯃꯥꯒꯤ ꯑꯇꯣꯝꯕ, ꯏꯃꯥꯒꯤ ꯆꯥꯎꯕ, ꯅꯣꯏꯕꯨ ꯀꯔꯥꯏꯗ ꯆꯠꯂꯤꯕꯅꯣ? ꯏꯃꯥꯅ ꯀꯧꯔꯤꯕꯁꯦ ꯇꯥꯔꯕꯗꯤ ꯅꯈꯣꯏꯕꯨ ꯑꯃꯨꯛꯇ ꯈꯨꯝꯃꯣ꯫ ꯏꯃꯥ ꯏꯆꯥꯁꯤꯡꯕꯨ ꯌꯥꯝꯅ ꯎꯅꯤꯡꯉꯦ꯫ ꯌꯥꯔꯣꯏꯌꯦ, ꯅꯣꯏ ꯏꯃꯥꯕꯨ ꯊꯥꯗꯣꯛꯇꯨꯅ ꯆꯠꯈꯤꯕ ꯌꯥꯔꯣꯏꯌꯦ꯫ ꯏꯃꯥꯒꯤ ꯏꯕꯨꯡꯉꯣ꯫" ꯀꯞꯅ ꯀꯞꯅ ꯁꯨꯝ ꯅꯥꯒꯤ ꯌꯦꯡꯉꯛꯄꯗ ꯎꯔꯦ, ꯌꯦꯅꯈꯥꯂꯣꯝꯗ ꯃꯆꯥꯁꯤꯡꯅ ꯂꯧꯊꯣꯛꯂꯝꯕꯒꯤ ꯃꯈꯥꯗ ꯇꯥꯗꯨꯅ ꯂꯩꯔꯤꯕ ꯉꯥ ꯐꯥꯕꯗ ꯁꯤꯖꯤꯟꯅꯒꯗꯕ ꯄꯣꯠꯆꯩ ꯈꯔ ꯑꯗꯨ ꯎꯕꯗ ꯊꯕꯥ ꯀꯞꯇꯨꯅ ꯂꯩꯔꯝꯕꯗꯒꯤ ꯐꯨꯛ ꯍꯧꯒꯠꯇꯨꯅ ꯌꯦꯅꯈꯥ ꯂꯩꯕꯝꯗꯣꯝꯗ ꯂꯥꯛꯂꯦ꯫ ꯉꯁꯥꯏꯗꯤ ꯆꯔꯥꯡꯅꯕ ꯋꯥꯈꯜ ꯑꯣꯏꯗꯕꯅꯤ꯫ ꯍꯧꯖꯤꯛꯈꯛ ꯋꯥꯈꯜ ꯑꯣꯏꯔꯛꯇꯨꯅ ꯃꯍꯥꯛ ꯄ꯭ꯔꯞ ꯄ꯭ꯔꯞ ꯃꯅꯤꯡꯒꯤ ꯂꯧꯈꯣꯡ ꯂꯩꯕ ꯂꯩꯔꯝ ꯌꯥꯝꯅ ꯀꯟꯕ ꯑꯗꯣꯝꯗ ꯇꯍꯥꯅ ꯂꯥꯛꯆꯩ꯫ ꯍꯥꯏꯕꯒ ꯇꯧꯕꯒ ꯃꯆꯥꯁꯤꯡ ꯑꯗꯨꯅ ꯑꯁꯤꯕ ꯑꯒꯨꯝ ꯇꯥꯗꯨꯅ ꯂꯩꯔꯝꯕꯗꯨ ꯎꯕꯗ ꯂꯋꯥꯏ ꯂꯨꯇꯣꯟ ꯁꯥꯠꯈ꯭ꯔꯦ꯫ ꯊꯕꯥ ꯀꯞꯇꯨꯅ ꯆꯦꯟꯁꯤꯟꯗꯨꯅ ꯃꯆꯥ ꯑꯅꯤꯃꯛ ꯋꯥꯈꯜ ꯇꯥꯅꯕ ꯍꯣꯠꯅꯩ꯫ ꯑꯗꯨꯕꯨ ꯉꯝꯗꯦ꯫ ꯃꯇꯥꯡ ꯑꯁꯤꯗ ꯁꯦꯜꯅ ꯌꯥꯗꯕ ꯍꯥꯏꯕꯗꯨ ꯑꯣꯏꯔꯦ꯫ ꯂꯩꯀꯥꯏꯒꯤ ꯃꯤ ꯀꯧꯗꯨꯅ ꯃꯆꯥꯁꯤꯡꯕꯨ ꯃꯥꯡꯒꯣꯜ ꯑꯗꯨꯝꯗ ꯄꯨꯔꯝꯃꯤ꯫ ꯃꯌꯥꯝꯅ ꯇꯧꯗꯨꯅ ꯑꯃꯥꯏꯕꯤ ꯂꯩꯃꯕꯨ ꯀꯧꯔꯨꯔꯦ꯫ ꯑꯁꯨꯝꯅ ꯂꯥꯏꯌꯦꯡꯗꯨꯅ ꯋꯥꯈꯜ ꯇꯥꯗꯕ ꯑꯗꯨꯃꯗꯤ ꯇꯥꯔꯦ꯫ ꯑꯗꯨꯕꯨ ꯇꯥꯏꯕꯪꯒꯤ ꯂꯣꯟꯆꯠꯇꯤ ꯀꯥꯎꯔꯝꯃꯤ꯫ ꯊꯕꯥ ꯃꯥꯏꯕꯤ ꯂꯩꯃꯗ ꯌꯦꯡꯅ, "ꯏꯆꯦ, ꯑꯩꯒꯤ ꯏꯆꯥ ꯑꯅꯤꯁꯦ ꯃꯃꯥ ꯑꯩꯕꯨ ꯃꯁꯛ ꯈꯪꯗ꯭ꯔꯦ꯫ ꯑꯩꯒꯤ ꯏꯆꯥꯅ ꯑꯩꯒꯤ ꯄꯨꯝꯅꯃꯛꯅꯤ꯫ ꯑꯗꯨꯅ ꯏꯆꯦꯅ ꯏꯆꯥ ꯑꯅꯤꯅ ꯃꯃꯥ ꯑꯩꯕꯨ ꯃꯁꯛ ꯈꯪꯗ꯭ꯔꯤꯕꯁꯦ ꯈꯪꯅꯕ ꯑꯃꯨꯛꯇ ꯇꯧꯕꯤꯔꯝꯃꯨ꯫ ꯏꯆꯦꯒꯤ ꯗꯈꯤꯅꯥ ꯅꯅꯥꯎ ꯑꯣꯏꯅ ꯃꯇꯤꯛ ꯆꯥꯅ ꯄꯤꯖꯒꯦꯕ꯫" ꯂꯩꯃ ꯊꯕꯥꯗ ꯌꯦꯡꯅ ꯇꯞꯅ ꯍꯥꯏꯔꯝꯃꯤ, ꯅꯨꯡꯉꯥꯏꯇꯕ ꯁꯛꯐꯝꯗ, "ꯊꯕꯥ, ꯃꯤꯑꯣꯏꯕ ꯑꯩꯈꯣꯏꯒꯤ ꯄꯨꯟꯁꯤꯁꯦ ꯉꯁꯤ ꯍꯌꯦꯡ ꯇꯝꯕ ꯉꯝꯕ ꯅꯠꯇꯦ꯫ ꯏꯆꯦꯅ ꯑꯃꯥꯏꯕꯤ ꯐꯅ ꯑꯣꯏꯗꯨꯅ ꯏꯁꯥꯗ ꯏꯁꯣꯔ ꯇꯣꯡꯉꯦ ꯍꯥꯏꯗꯨꯅ ꯇꯥꯏꯕꯪꯄꯥꯜ ꯑꯁꯦ ꯑꯩꯅ ꯁꯦꯝꯕ ꯑꯣꯏꯅ ꯑꯣꯏꯍꯟꯅꯤꯡꯕ ꯌꯥꯕ ꯃꯑꯣꯡ ꯑꯣꯏꯍꯟꯕ ꯑꯩ ꯉꯝꯗꯦ꯫ ꯃꯁꯤꯅꯁꯨꯅꯤ ꯑꯩꯅ ꯋꯥꯔꯤꯕꯁꯦ꯫ ꯅꯪꯒꯤ ꯅꯆꯥꯁꯤꯡꯁꯦ ꯑꯩꯒꯤꯁꯨ ꯏꯆꯥꯒꯨꯝꯕꯅꯤ꯫ ꯑꯗꯨꯕꯨ ꯊꯕꯥ, ꯅꯪ ꯑꯩꯕꯨꯗꯤ ꯋꯥꯔꯧꯅꯨ꯫ ꯑꯩ ꯅꯪꯒꯤ ꯅꯆꯥ ꯑꯅꯤꯒꯤ ꯂꯩꯔꯤꯕ ꯐꯤꯕꯝ ꯑꯁꯤꯗꯤ ꯑꯩ ꯂꯥꯏꯌꯦꯡꯕ ꯉꯝꯃꯣꯏ꯫" ꯊꯕꯥ ꯂꯩꯃꯗ ꯃꯊꯃꯣꯏ ꯁꯣꯛꯅ ꯌꯦꯡꯉꯤ꯫ ꯂꯩꯃ ꯑꯃꯨꯛꯁꯨ ꯇꯞꯅ ꯋꯥ ꯃꯈꯥ ꯇꯥꯔꯝꯃꯤ꯫ "ꯑꯗꯨꯕꯨꯅꯦ ꯊꯕꯥ, ꯏꯆꯦ ꯋꯥ ꯍꯥꯏꯒꯦ, ꯃꯨꯟꯅ ꯇꯥꯎ꯫ ꯀꯩꯒꯨꯝꯕ ꯑꯩꯅ ꯍꯥꯏꯕ ꯋꯥꯁꯦ ꯅꯪꯅ ꯌꯥꯔꯕ, ꯅꯪꯒꯤ ꯅꯆꯥꯅꯨꯄꯥ ꯄꯥꯈꯪꯁꯦ ꯅꯣꯡꯃ ꯅꯠꯇ꯭ꯔꯒ ꯅꯣꯡꯃ ꯋꯥꯈꯜ ꯇꯥꯔꯛꯀꯅꯤ꯫ ꯅꯪꯕꯨꯅꯦ ꯃꯁꯛ ꯈꯪꯉꯛꯀꯅꯤ꯫ ꯊꯝꯕꯥ ꯃꯀꯣꯛꯇꯨ ꯅꯣꯝꯗꯨꯅ ꯇꯞꯅ ꯈꯨꯝꯃꯩ, "ꯍꯣꯏ ꯏꯆꯦ, ꯍꯥꯏꯕꯤꯌꯨ꯫ ꯏꯆꯥ ꯑꯅꯤꯅ ꯃꯃꯥ ꯑꯩꯕꯨ ꯃꯁꯛ ꯈꯪꯒꯅꯤ ꯍꯥꯏꯔꯕꯗꯤ ꯑꯩ ꯏꯆꯦꯅ ꯍꯥꯏꯕꯗꯣ ꯑꯩ ꯁꯣꯏꯗꯅ ꯌꯥꯒꯦ꯫ ꯏꯆꯦꯒꯤ ꯇꯧꯕꯤꯃꯜ ꯅꯅꯥꯎ ꯑꯣꯏꯅ ꯍꯤꯡꯉꯤꯈꯩ ꯀꯧꯖꯔꯣ꯫" "ꯇꯧꯕꯤꯃꯜꯒꯤ ꯋꯥ ꯅꯠꯇꯦꯅ ꯊꯕꯥ, ꯃꯁꯤꯗꯤꯅꯦ ꯑꯉꯝ ꯑꯉꯝꯕ ꯃꯇꯦꯡ ꯇꯧꯅꯕꯅꯤ꯫ ꯑꯩꯅ ꯉꯝꯕ ꯈꯔꯁꯦ ꯅꯪꯒꯤ ꯑꯩꯅ ꯇꯧꯕꯅꯤ꯫ ꯍꯥꯏꯔꯛꯀꯦ, ꯃꯨꯟꯅ ꯇꯥꯔꯣꯀꯣ꯫ ꯅꯕꯨꯛꯅꯤꯡ ꯆꯪꯅ, ꯄꯨꯛꯅꯤꯡ ꯑꯅꯤ ꯂꯣꯡꯗꯅ, ꯅꯁꯥꯒꯤ ꯊꯋꯥꯏ ꯀꯟꯒꯗꯣꯏꯅꯤ ꯍꯥꯏꯕꯗꯣ ꯅꯪꯅ ꯈꯜꯂꯨꯀꯣ꯫ ꯃꯨꯟꯅ ꯇꯥꯔꯣ꯫ ꯅꯪꯒꯤ ꯍꯤꯡꯒꯣꯜ, ꯅꯪꯒꯤ ꯑꯀꯣꯏꯕꯁꯦ ꯂꯥꯏꯔꯝꯅꯤ, ꯂꯥꯏ ꯊꯣꯛꯏ꯫ ꯑꯗꯨꯕꯨ ꯅꯪꯅ ꯈꯪꯗꯦ꯫ ꯃꯁꯤꯒꯤ ꯃꯊꯛꯇ ꯅꯪꯅ ꯌꯨꯝꯒꯤ ꯃꯧ ꯑꯃ ꯑꯣꯏꯕꯒꯤ ꯌꯨꯝꯕꯨꯔꯦꯝꯕꯤ ꯑꯃꯒꯤ ꯆꯠꯅ ꯂꯣꯟꯆꯠ ꯆꯠꯇꯦ, ꯏꯁꯣꯔꯕꯨ ꯊꯧꯑꯣꯏꯗꯦ꯫ ꯆꯨꯝꯃꯤꯀꯣ ꯏꯆꯦꯅ ꯍꯥꯏꯕꯁꯦ ꯊꯕꯥ?" ꯃꯁꯥꯒꯤ ꯑꯁꯣꯏꯕ ꯑꯗꯨꯕꯨ ꯃꯁꯥꯃꯛꯇ ꯍꯥꯏꯔꯛꯄ ꯑꯃꯗꯤ ꯃꯁꯥꯅ ꯂꯥꯟꯖꯕ ꯍꯥꯏꯕꯗꯨ ꯑꯣꯏꯔꯕꯅꯤꯅ ꯊꯕꯥ ꯈꯨꯝꯕ ꯉꯝꯗꯦ ꯆꯤꯝꯕꯥꯜ ꯊꯣꯡꯗ꯫ ꯑꯗꯨꯅ ꯃꯀꯣꯛ ꯑꯗꯨ ꯈꯛ ꯆꯨꯝꯃꯤ ꯍꯥꯏꯕꯒꯨꯝ ꯅꯣꯝꯃꯤ꯫ ꯂꯩꯃ ꯑꯃꯨꯛꯁꯨ ꯃꯈꯥ ꯇꯥꯖꯔꯛꯂꯦ꯫ "ꯑꯗꯨꯅꯅꯦ, ꯉꯁꯤ ꯍꯥꯏꯕ ꯅꯨꯃꯤꯠ ꯑꯁꯤꯗꯩ ꯂꯥꯏ ꯊꯧꯃꯩ ꯊꯥꯟꯗꯨꯅ ꯏꯁꯣꯔꯕꯨ ꯆꯦꯠꯅ ꯅꯤꯡꯉꯨ꯫ ꯇꯤꯡꯈꯦꯠ ꯂꯥꯏꯈꯦꯠꯄ ꯇꯧꯔꯨꯅꯨ꯫ ꯂꯥꯏ ꯂꯩꯕꯅꯤꯀꯣ ꯊꯕꯥ꯫ ꯅꯪ ꯑꯩꯅ ꯍꯥꯏꯔꯤꯕꯁꯦ, ꯑꯩꯅ ꯍꯥꯏꯔꯤꯕ ꯈꯨꯗꯤꯡꯁꯦ ꯅꯪꯅ ꯇꯧꯔꯕ, ꯅꯪꯒꯤ ꯅꯆꯥ ꯑꯅꯤꯁꯦ ꯁꯣꯏꯗꯅ ꯋꯥꯈꯜ ꯇꯥꯔꯛꯀꯅꯤ꯫ ꯅꯪꯕꯨꯅꯦ ꯃꯁꯛ ꯈꯪꯉꯛꯀꯅꯤ꯫ ꯑꯁꯤ ꯅꯠꯇꯅ ꯄꯥꯝꯕꯩ ꯂꯩꯇꯦ ꯅꯆꯥ ꯑꯅꯤꯕꯨ ꯒ꯭ꯌꯥꯟ ꯇꯥꯔꯛꯅꯕ꯫ ꯐꯔꯦ, ꯑꯗꯨꯗꯤꯅꯦ, ꯏꯆꯦꯁꯨ ꯑꯃꯨꯛ ꯆꯠꯂꯒꯦ꯫ ꯀꯩꯁꯨ ꯊꯣꯏꯅꯅꯦ ꯈꯟꯒꯅꯨꯀꯣ꯫ ꯄꯨꯝꯅꯃꯛ ꯇꯥꯏꯕꯪ ꯁꯦꯝꯕ ꯃꯄꯨ ꯃꯍꯥꯛꯀꯤ ꯀꯨꯝꯍꯩꯅꯤ꯫" ꯍꯣꯏ ꯍꯥꯏꯕꯒꯨꯝ ꯊꯕꯥ ꯃꯀꯣꯛ ꯅꯣꯝꯃꯤ, ꯑꯗꯨꯒ ꯂꯩꯃꯒꯤ ꯄꯤꯐꯝ ꯊꯣꯛꯄ ꯁꯦꯜꯗꯣ ꯄꯤꯔꯝꯃꯤ꯫ ꯂꯩꯃ ꯑꯗꯨ ꯃꯌꯨꯝꯗ ꯍꯟꯈꯤꯔꯝꯃꯤ꯫ ꯑꯃ ꯑꯃ ꯇꯧꯔꯤꯉꯩ ꯅꯨꯃꯤꯠ ꯇꯥꯕ ꯍꯥꯏꯕꯗꯣ ꯇꯥꯔꯝꯃꯤ꯫ ꯂꯩꯀꯥꯏꯒꯤ ꯂꯩꯔꯝꯕ ꯃꯤ ꯈꯨꯗꯤꯡꯁꯨ ꯂꯣꯏꯅ ꯍꯟꯈꯤꯔꯝꯃꯤ꯫ ꯊꯕꯥ ꯀꯞꯇꯨꯅ ꯂꯩ꯫ ꯃꯆꯥꯅꯨꯄꯥ ꯑꯣꯏꯔꯤꯕ ꯇꯣꯝꯕ ꯑꯃꯗꯤ ꯆꯥꯎꯕꯗꯣ ꯃꯥꯒꯤ ꯃꯥꯒꯤ ꯑꯣꯏꯕ ꯁꯪꯁꯥꯔ ꯑꯃꯗ ꯂꯣꯏꯅ ꯂꯩꯔꯝꯃꯤ꯫ ꯊꯕꯥ ꯃꯆꯥꯅꯨꯄꯥ ꯑꯍꯜꯗ ꯌꯦꯡꯅ ꯀꯞꯇꯨꯅ, "ꯏꯃꯥꯒꯤ ꯆꯥꯎꯕ, ꯏꯃꯥꯗꯤ ꯃꯥꯡꯖꯔꯦꯗ꯫ ꯏꯆꯥꯒꯤ ꯃꯇꯧꯁꯦ ꯃꯃꯥ ꯑꯩꯗꯤ ꯌꯦꯡꯕ ꯉꯝꯗ꯭ꯔꯦ꯫ ꯏꯃꯥꯒꯤ ꯇꯣꯝꯕ, ꯅꯪꯕꯨ ꯏꯃꯥꯕꯨ ꯈꯪꯕ꯭ꯔꯣ? ꯑꯍꯥ?" ꯑꯁꯤ ꯍꯥꯏꯗꯨꯅ ꯑꯃꯨꯛ ꯃꯆꯥꯅꯨꯄꯥ ꯑꯇꯣꯝꯕꯗ ꯌꯦꯡꯅ, "ꯏꯃꯥꯒꯤ ꯇꯣꯝꯕ, ꯏꯃꯥꯗꯤ ꯀꯔꯤ ꯑꯣꯏꯔꯁꯤꯒꯦ? ꯅꯪꯕꯨ ꯏꯃꯥ ꯈꯪꯕ꯭ꯔꯣ? ꯍꯥ? ꯅꯪꯕꯨ ꯏꯃꯥ ꯈꯪꯉꯤꯕ꯭ꯔꯣ? ꯏꯆꯥꯅ ꯆꯥꯅꯤꯡꯕ ꯈꯨꯗꯤꯡ ꯏꯃꯥꯅ ꯄꯤꯖꯒꯦ꯫ ꯏꯃꯥꯗ ꯅꯨꯡꯁꯤꯅ ꯑꯃꯨꯛꯇ ꯀꯧꯔꯛꯎꯕ꯫ ꯏꯃꯥꯒꯤ ꯑꯇꯣꯝꯕ, ꯏꯃꯥꯗꯤ ꯂꯣꯏꯔꯦꯗꯅ꯫" ꯃꯃꯥꯅ ꯀꯞꯄꯤꯕꯗꯣ ꯈꯪꯕ ꯅꯠꯇꯦ ꯃꯆꯥꯅꯨꯄꯥ ꯃꯈꯣꯏꯗꯤ꯫ ꯑꯣꯏꯈ꯭ꯔꯕꯅꯤ ꯃꯈꯣꯏꯗꯤ ꯑꯉꯥꯎꯕ ꯍꯥꯏꯕꯗꯣ꯫ ꯁꯪꯁꯥꯔ ꯍꯥꯏꯕꯁꯤ ꯀꯔꯤꯅꯣ? ꯑꯋꯥ ꯑꯅꯥ ꯃꯃꯤ ꯁꯥꯝꯈ꯭ꯔꯕꯅꯤ꯫ ꯇꯣꯝꯕ ꯃꯃꯥꯗ ꯌꯦꯡꯅ ꯍꯥꯏꯔꯛꯂꯤ, "ꯍꯩ, ꯅꯝꯊꯤꯕꯤ, ꯆꯠꯂꯣ, ꯏꯔꯨꯖꯧꯆꯣ, ꯆꯣ, ꯅꯝꯊꯤ꯫ ꯏꯃꯣꯠ ꯍꯦꯛ ꯃꯣꯠꯈꯩ, ꯐꯖꯕꯤꯒꯁꯨ ꯁꯥꯔꯤꯌꯦ꯫ ꯑꯣ, ꯅꯪꯕꯨꯗꯤꯅꯦ, ꯑꯩꯅ ꯍꯦꯟꯅ ꯐꯖꯩ꯫ ꯅꯪꯕꯨ ꯑꯩꯅ ꯄꯥꯝꯕꯤꯒꯗꯕ ꯅꯠꯇꯦ꯫" ꯆꯥꯎꯕꯅ ꯑꯃꯨꯛ ꯍꯥꯏꯔꯛꯂꯤ, "ꯑꯩꯒꯤꯗꯤ ꯀꯣꯏꯅꯕ ꯅꯨꯄꯤ ꯂꯩꯔꯦ꯫ ꯅꯪ ꯅꯨꯄꯥ ꯐꯪꯗ꯭ꯔꯦ ꯍꯥꯏꯔꯁꯨꯅꯦ, ꯑꯩ ꯅꯠꯇꯕ ꯑꯃ ꯌꯦꯡꯉꯨ꯫ ꯆꯠꯂꯣ, ꯅꯪꯗꯤꯅꯦ ꯄꯥꯝꯗꯦ꯫ ꯅꯁꯛꯅ ꯈꯔ ꯐꯖꯔꯗꯤ ꯐꯩ, ꯍꯅꯨꯕ ꯍꯦꯛ ꯃꯥꯟꯈꯩ꯫" ꯑꯁꯤ ꯍꯥꯏꯗꯨꯅ ꯃꯆꯤꯟ ꯃꯅꯥꯎ ꯑꯅꯤꯗꯣ ꯋꯥ ꯋꯥ ꯑꯃꯨꯛ ꯅꯣꯛꯃꯤꯟꯅꯩ꯫ ꯇꯧꯔꯤꯕ ꯑꯣꯏꯔꯤꯕ ꯃꯆꯥꯁꯤꯡꯒꯤ ꯐꯤꯕꯝꯗ ꯋꯥ ꯍꯥꯏꯐꯝ ꯑꯃ ꯈꯪꯗ ꯀꯞꯇꯨꯅ ꯑꯁꯨꯃꯛ ꯂꯩ꯫ ꯃꯆꯥꯅꯨꯄꯥ ꯑꯇꯣꯝꯕꯗꯣ ꯑꯃꯨꯛ ꯌꯦꯡ, ꯑꯍꯜꯗ ꯑꯃꯨꯛ ꯌꯦꯡ, ꯍꯧꯖꯤꯛꯇꯤ ꯊꯕꯥ ꯋꯥꯈꯜ ꯇꯥꯔꯛꯂꯦ꯫ ꯃꯁꯥꯒꯤ ꯑꯁꯣꯏꯕ ꯃꯁꯥꯅ ꯈꯪꯕ ꯍꯥꯏꯕꯗꯣ ꯑꯣꯏꯔꯝꯃꯤ꯫ ꯊꯕꯥ ꯇꯞꯅ ꯁꯣꯟꯖꯩ, "ꯑꯩꯅ ꯇꯧꯖꯕꯒꯤ ꯐꯜ ꯑꯩꯅ ꯐꯪꯕꯅꯤ꯫ ꯏꯁꯣꯔꯅ ꯑꯩꯕꯨ ꯋꯥꯔꯛꯄꯅꯤ꯫ ꯑꯩ ꯀꯅꯥꯗꯁꯨ ꯁꯥꯎꯗꯦ, ꯀꯅꯥꯗꯁꯨ ꯋꯥꯔꯧꯗꯦ꯫ ꯑꯩꯅ ꯏꯁꯥ ꯀꯅꯥꯅꯣ ꯈꯪꯗ ꯅꯥꯄꯜ ꯀꯥꯔꯨꯕ, ꯏꯁꯥꯅ ꯏꯁꯥꯕꯨ ꯑꯩ ꯃꯉꯥꯏꯔꯦ ꯍꯥꯏꯅ ꯈꯜꯂꯨꯕꯒꯤ ꯃꯍꯩꯅꯤ ꯑꯩꯅ ꯉꯁꯤ ꯐꯪꯉꯤꯕ꯫ ꯑꯗꯨꯕꯨ ꯑꯩ ꯑꯩꯒꯤ ꯑꯁꯣꯏꯕ ꯏꯁꯥꯅ ꯁꯦꯝꯗꯣꯛꯆꯒꯅꯤ꯫ ꯀꯅꯥꯗꯁꯨ ꯇꯥꯏꯅꯔꯣꯏ꯫ ꯑꯩꯒꯤ ꯏꯆꯥ ꯑꯉꯥꯎꯕ ꯑꯅꯤꯕꯨ ꯃꯃꯥ ꯑꯩꯅ ꯂꯥꯌꯦꯡꯒꯅꯤ꯫ ꯃꯈꯣꯏ ꯃꯥꯡꯕ ꯌꯥꯔꯣꯏ꯫" ꯑꯁꯨꯝ ꯇꯧꯗꯨꯅ ꯃꯇꯝ ꯈꯔ ꯑꯃ ꯍꯧꯈꯤꯔꯝꯃꯤ꯫ ꯃꯇꯝ ꯈꯔ ꯑꯁꯤꯗ ꯇꯣꯝꯕ ꯑꯃꯗꯤ ꯆꯥꯎꯕ ꯉꯥꯎꯕ ꯅꯣꯡꯃ ꯅꯣꯡꯃꯒꯤ ꯍꯦꯜꯂꯛꯏ꯫ ꯌꯨꯝꯗ ꯉꯥꯎꯕꯗ ꯍꯦꯟꯗꯨꯅ ꯂꯩꯀꯥꯏ ꯌꯧꯔꯛꯂꯤ꯫ ꯃꯤꯌꯥꯝꯅ ꯃꯈꯣꯏ ꯑꯅꯤꯕꯨ ꯄꯥꯈꯪ ꯑꯉꯥꯎꯕ ꯍꯥꯏꯅ ꯈꯪꯅꯔꯝꯃꯤ꯫ ꯉꯥꯎꯕꯅ ꯇꯧꯕ ꯊꯕꯛꯇꯤ ꯖꯨꯠ ꯆꯥꯕ ꯑꯃꯠꯇ ꯂꯩꯔꯝꯗꯦꯗꯣ꯫ ꯂꯝꯕꯤꯒꯤ ꯃꯇꯥꯏ ꯑꯃꯗ ꯃꯆꯤꯟ ꯃꯅꯥꯎ ꯑꯅꯤꯗꯣ ꯅꯥꯄꯤ ꯐꯣꯏꯗꯨꯅ ꯂꯩꯔꯝꯃꯤ꯫ ꯂꯩꯀꯥꯏꯒꯤ ꯑꯉꯥꯡꯁꯤꯡꯅ ꯃꯈꯣꯏꯕꯨ ꯂꯛꯅꯔꯝꯃꯤ꯫ "ꯑꯣ ꯑꯉꯥꯎꯕ, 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 ꯑꯉꯥꯎꯕ!" ꯑꯉꯥꯎꯕ ꯃꯤꯗ ꯑꯉꯥꯎꯕ ꯀꯧꯕ ꯌꯥꯝꯅ ꯁꯥꯎꯏ ꯍꯥꯏꯗꯨꯅꯤ꯫ ꯑꯗꯨꯅ ꯑꯉꯥꯡꯁꯤꯡꯅ ꯑꯁꯨꯝꯅ ꯍꯥꯏꯔꯛꯄꯁꯦ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯇꯣꯝꯕ ꯐꯝꯗꯨꯅ ꯂꯩꯔꯝꯕꯗꯒꯤ ꯐꯨꯛ ꯍꯧꯒꯠꯇꯨꯅ ꯑꯉꯥꯡꯁꯤꯡꯗꯨꯗ ꯑꯣꯟꯁꯤꯟꯗꯨꯅ, "ꯑꯩ ꯉꯥꯎꯗꯦ, ꯑꯩ ꯉꯥꯎꯕ ꯅꯠꯇꯦ꯫ ꯅꯣꯏ ꯆꯩ ꯆꯥꯒꯦꯔꯣ, ꯍꯥ?" ꯇꯥꯕ ꯅꯠꯇꯦ ꯇꯣꯝꯕꯒꯤ ꯋꯥ ꯑꯉꯥꯡꯁꯤꯡꯗꯣ ꯑꯁꯨꯃꯛ ꯂꯛꯅꯗꯨꯅ ꯂꯩꯔꯝꯃꯤ꯫ ꯑꯉꯥꯡꯁꯤꯡꯅ ꯃꯈꯥ ꯇꯥꯅ ꯂꯛꯅꯗꯨꯅ ꯂꯩꯕ ꯑꯁꯤꯗ ꯁꯥꯎꯔꯛꯇꯨꯅ ꯐꯨꯔꯒꯦ ꯍꯥꯏꯕꯒꯨꯝ ꯑꯉꯥꯡꯁꯤꯡꯗꯨꯗ ꯑꯣꯟꯁꯤꯟꯗꯨꯅ ꯀꯟꯅ ꯇꯥꯟꯅꯩ꯫ ꯑꯉꯥꯡꯁꯤꯡꯁꯨ ꯂꯛꯅꯕꯩ ꯄꯥꯈꯠꯄꯣꯏ ꯇꯧꯅ ꯀꯣꯏꯆꯦꯟ ꯆꯦꯜꯂꯤ꯫ ꯂꯝꯕꯤꯗ ꯑꯆꯠ ꯑꯋꯣꯡ ꯇꯧꯕꯁꯤꯡꯅ ꯃꯈꯣꯏꯒꯤ ꯃꯇꯧꯕꯨ ꯌꯦꯡꯗꯨꯅ ꯂꯩꯔꯝꯃꯤ꯫ ꯅꯥꯀꯜ ꯑꯃꯔꯣꯝꯗꯅ ꯀꯝꯗꯧꯔꯤ ꯅꯨꯔꯩ ꯑꯃꯗꯤ ꯁꯅꯥ ꯈꯨꯜꯒꯤ ꯄꯨꯈ꯭ꯔꯤ ꯑꯆꯧꯕ ꯑꯗꯨꯗ ꯏꯁꯤꯡ ꯁꯣꯛꯄ ꯂꯥꯛꯏ꯫ ꯉꯥꯏꯍꯥꯛ ꯐꯝꯁꯤ ꯍꯥꯏꯗꯨꯅ ꯐꯝꯗꯨꯅ ꯂꯩꯔꯝꯃꯤ ꯃꯈꯣꯏ ꯑꯅꯤ꯫ ꯁꯅꯥ ꯃꯇꯥ ꯅꯨꯔꯩꯗ ꯌꯦꯡꯅ, "ꯐꯥꯒꯤ ꯅꯠꯇꯦ ꯅꯨꯔꯩ, ꯇꯥ ꯍꯤꯌꯥꯏꯔꯦꯜꯅ ꯑꯩꯉꯣꯟꯗ ꯅꯪꯕꯨ ꯍꯥꯏꯅꯕꯤꯌꯨ, ꯅꯪꯕꯨ ꯄꯥꯝꯃꯤ ꯍꯥꯏꯔꯛꯄ ꯀꯨꯏꯔꯦ꯫ ꯅꯪ ꯑꯃꯨꯛꯇ ꯌꯥꯕꯤꯈ꯭ꯔꯣꯕ꯫ ꯅꯪꯕꯨ ꯑꯁꯨꯝꯅ ꯀꯌꯥꯝ ꯀꯨꯏꯅ ꯂꯩꯒꯦ ꯍꯥꯏꯕꯅꯣ? ꯇꯥ ꯍꯤꯌꯥꯏꯔꯦꯜꯗꯤ ꯃꯇꯣꯝꯇꯁꯨ ꯄꯣꯛꯏ, ꯌꯥꯝꯅꯁꯨ ꯐꯕꯅꯤ꯫ ꯅꯪ ꯃꯨꯟꯅ ꯑꯃꯨꯛꯇ ꯈꯜꯂꯣ꯫ ꯅꯪ ꯀꯌꯥꯝ ꯀꯨꯏꯅ ꯂꯩꯁꯥꯗꯨꯅ ꯂꯩꯒꯦ ꯍꯥꯏꯕꯅꯣ?" ꯅꯨꯔꯩ ꯇꯞꯅ ꯈꯨꯝꯂꯛꯏ, "ꯑꯁ, ꯁꯅꯥ, ꯑꯩꯒꯤ ꯋꯥꯈꯜꯁꯤꯗ ꯅꯨꯡꯁꯤꯕꯒꯤ ꯀꯔꯤꯁꯨ ꯆꯪꯗ꯭ꯔꯦ꯫ ꯑꯗꯨꯅ ꯑꯩ ꯇꯜꯂꯦꯗ꯫ ꯅꯪꯅ ꯁꯥꯎꯗꯅꯕ ꯃꯑꯣꯡꯗ ꯈꯔ ꯍꯥꯏꯗꯣꯛꯈ꯭ꯔꯣ, ꯑꯗꯨꯅ ꯐꯔꯅꯤ꯫" ꯈꯨꯝꯃꯛꯏꯕ ꯃꯇꯥꯒꯤ ꯄꯥꯎꯈꯨꯝ ꯑꯁꯤꯗ ꯄꯦꯟꯖꯗ꯭ꯔꯗꯨꯅ ꯁꯅꯥꯗꯨ ꯁꯥꯎꯅ ꯍꯥꯏꯔꯛꯂꯤ, "ꯀꯩꯅꯣ, ꯅꯪꯕꯨ ꯉꯥꯎꯔꯕꯣ? ꯃꯤ ꯑꯐꯕ ꯅꯨꯄꯥꯅꯤ ꯍꯥꯏꯔꯒ ꯅꯪꯅ ꯍꯥꯏꯔꯤꯗꯣ ꯀꯩꯅꯣ? ꯌꯥꯗꯕ ꯌꯥꯔꯣꯏ꯫ ꯅꯪ ꯁꯨꯃꯥꯏ ꯁꯨꯝ ꯂꯩꯕ ꯌꯥꯔꯣꯏꯕ꯫ ꯏꯇꯥ, ꯑꯗꯨ ꯑꯗꯥ ꯈꯪꯗꯦ꯫ ꯑꯩꯗꯤ ꯌꯥꯔꯦ ꯍꯥꯏꯈ꯭ꯔꯅꯤ꯫ ꯅꯆꯤꯟ ꯊꯤ ꯍꯥꯏꯅꯤ꯫ ꯏꯇꯥ, ꯇꯥ ꯍꯤꯌꯥꯏꯔꯦꯜꯗꯤ ꯌꯥꯝ ꯐꯕꯅꯤ꯫" "ꯑꯁ, ꯈꯪꯗꯦꯀꯣ, ꯑꯩ ꯇꯜꯂꯦꯕ꯫ ꯑꯩꯗꯤ ꯃꯇꯤꯛ ꯆꯥꯗꯕꯤꯅꯤ꯫ ꯃꯥꯒꯤꯅꯦ ꯍꯥꯏꯕꯗ ꯑꯩꯗꯤ ꯃꯇꯤꯛ ꯌꯥꯝ ꯆꯥꯔꯣꯏ꯫ ꯑꯗꯨꯅ ꯑꯩ ꯇꯜꯂꯤꯃꯤ꯫" "ꯅꯪꯅ ꯍꯧꯔꯨꯕ꯭ꯔꯣ? ꯅꯪꯅ ꯍꯥꯏꯔꯨꯕꯗꯤ ꯅꯠꯇꯦꯗꯅ꯫ ꯅꯨꯄꯥꯗꯨꯅ ꯍꯥꯏꯔꯛꯄꯅꯤ꯫ ꯃꯁꯤꯗ ꯅꯪꯅ ꯌꯥꯔꯦ ꯍꯥꯏꯕ ꯈꯪꯉꯤ ꯃꯥꯅ ꯄꯥꯝꯃꯤꯁꯦ꯫ ꯃꯗꯨꯗ ꯅꯪꯅ ꯂꯩ ꯂꯩꯇꯦ ꯊꯤꯕꯒꯤ ꯃꯊꯧ ꯇꯥꯗꯤꯌꯦ꯫" ꯈꯨꯝꯕꯝ ꯑꯃ ꯈꯪꯖꯗꯦ ꯇꯁꯦꯡꯕ ꯅꯨꯔꯩ꯫ ꯑꯁꯨꯝꯅ ꯃꯤꯒꯤ ꯑꯋꯥꯏ ꯑꯈꯨꯝ ꯇꯧꯕꯁꯦ ꯀꯌꯥ ꯍꯩꯖꯗꯦ꯫ ꯑꯗꯨꯅ ꯇꯨꯃꯤꯟ ꯂꯩꯔꯝꯃꯤ꯫ ꯃꯥꯅ ꯇꯨꯃꯤꯟꯅ ꯂꯩꯕꯒꯤ ꯇꯟꯖꯥ ꯂꯧꯗꯨꯅ ꯁꯅꯥ ꯃꯍꯥꯛꯅ ꯑꯃꯨꯛꯁꯨ ꯇꯞꯅ ꯍꯥꯏꯔꯛꯂꯤ, "ꯑꯗꯨꯗꯤ ꯏꯇꯥ, ꯑꯩꯗꯤ ꯌꯥꯔꯦ ꯍꯥꯏꯈ꯭ꯔꯒꯦ꯫ ꯅꯈꯣꯏꯅꯦ ꯍꯌꯦꯡꯅꯦ ꯁꯛꯈꯪ ꯃꯥꯏꯈꯪꯅꯔꯣꯀꯣ꯫" ꯑꯁꯨꯝꯅ ꯁꯅꯥꯅ ꯋꯥꯔꯣꯏꯁꯤꯟ ꯑꯣꯏꯈ꯭ꯔꯦ꯫ ꯏꯁꯤꯡ ꯑꯗꯨꯕꯨ ꯁꯣꯛꯇꯨꯅ ꯃꯈꯣꯏ ꯑꯅꯤ ꯃꯌꯨꯝꯗ ꯍꯜꯂꯛꯂꯝꯃꯤ꯫ ꯅꯨꯃꯤꯗꯥꯡꯒꯤ ꯃꯇꯝꯅꯤ꯫ ꯇꯣꯝꯕꯗꯨ ꯃꯥꯒꯤ ꯀꯥꯗ ꯃꯥꯒꯤ ꯃꯤꯡꯁꯦꯜ ꯃꯃꯥꯡ ꯑꯗꯨꯗ ꯂꯦꯞꯇꯨꯅ ꯂꯩꯔꯝꯃꯤ꯫ ꯃꯁꯥꯒꯤ ꯃꯃꯤ ꯑꯗꯨꯕꯨ ꯃꯨꯟꯅ ꯌꯦꯡꯖꯅ ꯍꯥꯏꯖꯩ꯫ "ꯑꯣꯏ, ꯅꯪ ꯌꯥꯝ ꯐꯥꯎꯕ꯭ꯔꯣ? ꯍꯥ? ꯀꯩꯒꯤꯅꯣ ꯅꯪꯅ ꯑꯩꯒꯤ ꯃꯇꯧ ꯇꯝꯃꯤꯁꯦ? ꯑꯩꯅ ꯍꯥꯏꯕ ꯈꯨꯗꯤꯡ ꯅꯪꯅ ꯑꯃꯨꯛ ꯍꯥꯏꯔꯤꯁꯦ ꯀꯩꯒꯤꯅꯣꯕ? ꯁꯤꯒꯦꯔꯣ ꯅꯪ? ꯍꯥ? ꯁꯤꯒꯦꯔꯣꯕ?" ꯑꯁꯤ ꯍꯥꯏꯗꯨꯅ ꯈꯨꯠꯇꯨꯝ ꯑꯃꯨꯛ ꯇꯥꯗꯨꯅ ꯃꯁꯥꯒꯤ ꯃꯃꯤ ꯑꯗꯨꯗ ꯃꯨꯟꯅ ꯌꯦꯡꯅ ꯁꯥꯎꯅ ꯑꯃꯨꯛ ꯍꯥꯏ, "ꯍꯥꯏꯅ ꯍꯥꯏꯅ ꯑꯩꯒꯤ ꯏꯇꯧ ꯁꯨꯝ ꯇꯝꯃꯤꯅꯦ꯫ ꯅꯪꯒꯤꯁꯦ ꯃꯤ ꯎꯁꯤꯠꯇꯕ꯭ꯔꯣ? ꯍꯥ? ꯑꯗꯨ ꯑꯣꯏꯔꯗꯤ ꯅꯪ꯫" ꯋꯥꯍꯩ ꯑꯁꯤꯒꯤ ꯏꯔꯣꯏꯅꯅ ꯈꯨꯠꯇꯨꯝ ꯑꯗꯨꯅ ꯃꯤꯡꯁꯦꯜ ꯑꯗꯨꯗ ꯀꯟꯅ ꯊꯤꯟꯈꯤ꯫ ꯈꯨꯗꯛ ꯑꯗꯨꯗ ꯃꯤꯡꯁꯦꯜꯗꯣ ꯀꯥꯏ꯫ ꯀꯩꯒꯨꯝꯕ ꯄꯣꯠꯁꯛ ꯑꯃ ꯀꯥꯏꯕꯒꯤ ꯃꯈꯣꯜꯗ ꯃꯃꯥ ꯑꯣꯏꯔꯤꯕꯤ ꯊꯕꯥꯗꯣ ꯃꯆꯥꯒꯤ ꯃꯅꯥꯛꯇ ꯀꯟꯅ ꯆꯦꯟꯁꯤꯜꯂꯛꯂꯤ꯫ ꯑꯗꯨꯕꯨ ꯑꯣꯏꯔꯝꯂꯤꯕ ꯃꯆꯥꯒꯤ ꯃꯇꯧ ꯑꯗꯨꯗ ꯃꯨꯟꯅ ꯌꯦꯡꯅ ꯄꯥꯈꯠꯅ ꯍꯥꯏꯖꯩ, "ꯀꯩꯅꯣ ꯏꯕꯨꯡꯉꯣ, ꯅꯪꯅ ꯇꯧꯔꯤꯁꯦ? ꯍꯥ? ꯀꯩꯗꯧꯔꯒꯦ ꯏꯆꯥ? ꯏꯆꯥ ꯀꯩꯗꯧꯔꯒꯦ ꯍꯥꯏꯌꯣ?" ꯇꯣꯝꯕ ꯃꯃꯥꯗ ꯌꯦꯡꯅ, "ꯁꯤꯗ ꯃꯤ ꯑꯃꯅ ꯑꯩꯉꯣꯟꯗ ꯈꯠꯅꯕ ꯍꯧꯔꯛꯏꯕ꯫ ꯑꯗꯨꯒꯤ ꯑꯩꯅꯅꯦ ꯐꯨꯔꯤꯕ꯫ ꯃꯥ ꯃꯤ ꯌꯥꯝ ꯎꯁꯤꯠꯇꯦ, ꯍꯅꯨꯕꯤ꯫" ꯇꯥꯕ ꯉꯝꯖꯗꯦ ꯃꯆꯥꯒꯤ ꯋꯥꯗꯣ꯫ ꯀꯩ ꯍꯥꯏꯒꯗꯕꯅꯣ ꯍꯥꯏꯕꯁꯨ ꯍꯥꯏꯐꯝ ꯑꯃ ꯈꯪꯖꯗꯦ꯫ ꯇꯥꯟꯖꯥꯗꯨꯗ ꯃꯆꯥ ꯆꯥꯎꯕꯗꯣ ꯆꯩꯁꯥꯡ ꯑꯃ ꯄꯥꯏꯗꯨꯅ ꯃꯁꯥꯅ ꯃꯁꯥꯅ ꯀꯟꯖꯟꯖꯗꯨꯅ ꯂꯥꯎ ꯂꯥꯎꯗꯨꯅ ꯂꯥꯛꯂꯝꯃꯤ꯫ "ꯈꯪꯕ꯭ꯔꯥ ꯅꯪ? ꯈꯪꯕ꯭ꯔꯥ? ꯂꯝ ꯌꯥꯝ ꯍꯦꯟꯒꯣꯗꯅ꯫ ꯁꯦꯠ! ꯑꯌꯣ! ꯁꯦꯠ! ꯑꯌꯣ! ꯑꯩ ꯇꯧꯔꯔꯣꯏꯃꯦ, ꯑꯩꯅ ꯍꯥꯏꯔꯒ!" ꯀꯣꯛꯄꯨ ꯉꯥꯎꯔꯦ ꯊꯕꯥ ꯃꯆꯥ ꯑꯅꯤꯒꯤ ꯃꯇꯧꯗ꯫ ꯀꯔꯤꯕꯨ ꯍꯥꯏꯒꯗꯕꯅꯣ ꯈꯪꯗ꯭ꯔꯦ꯫ ꯃꯀꯣꯛꯇ ꯃꯈꯨꯠ ꯍꯥꯞꯇꯨꯅ ꯐꯝꯗꯨꯅ ꯂꯩꯔꯝꯃꯤ꯫ ꯆꯥꯎꯕ ꯑꯃꯨꯛꯁꯨ ꯃꯃꯥꯗ ꯌꯦꯡꯅ ꯃꯈꯥ ꯇꯥꯔꯛꯂꯝꯃꯤ꯫ "ꯍꯥꯏ, ꯅꯨꯄꯤ, ꯀꯩꯒꯤꯅꯣ ꯅꯪꯅ ꯀꯞꯄꯤꯁꯦ? ꯑꯩ ꯅꯪꯉꯣꯟꯗ ꯀꯩꯁꯨ ꯍꯥꯏꯈꯤꯗꯦ꯫ ꯆꯠꯂꯣ, ꯌꯦꯡꯅꯤꯡꯗꯦ ꯅꯁꯛꯇꯣ꯫" ꯊꯕꯥ ꯀꯞꯇꯨꯅ ꯍꯥꯏꯖꯔꯛꯂꯤ꯫ "ꯀꯩꯅꯣ, ꯏꯆꯥꯁꯥ, ꯅꯣꯏꯅ ꯅꯃꯥ ꯑꯩꯉꯣꯟꯗ ꯍꯥꯏꯔꯤꯕꯗꯨꯕꯣ? ꯅꯣꯏ ꯇꯁꯦꯡꯅ ꯅꯃꯥ ꯑꯩꯁꯦ ꯃꯁꯛ ꯈꯪꯗ꯭ꯔꯕꯣ? ꯏꯃꯥꯗꯤ ꯀꯔꯤ ꯑꯣꯏꯔꯁꯤꯒꯦ?" ꯇꯣꯝꯕꯅ ꯑꯃꯨꯛ ꯃꯃꯥꯗ ꯌꯦꯡꯅ, "ꯀꯔꯤꯅꯣ ꯁ꯭ꯋꯥꯏꯗ ꯑꯃꯨꯛ ꯀꯞꯄꯤꯁꯦ? ꯆꯠꯂꯣ, ꯌꯦꯡꯅꯤꯡꯗꯦ꯫ ꯑꯩꯀꯣ ꯌꯥꯝ ꯁꯥꯎꯅꯤꯡꯉꯤꯕꯅꯤ꯫ ꯅꯪꯉꯣꯟꯗ ꯑꯣꯏꯅꯅꯦ ꯂꯣꯏ ꯇꯥꯏꯅꯔꯛꯀꯅꯤ꯫" ꯑꯁꯤ ꯍꯥꯏꯔꯒ ꯑꯃꯨꯛ ꯆꯥꯎꯕꯗ ꯑꯣꯟꯁꯤꯟꯗꯨꯅ, "ꯍꯥꯏ, ꯑꯉꯥꯎꯕꯧ, ꯅꯪꯒ ꯑꯩꯒ ꯐꯨꯅꯁꯤ꯫ ꯀꯅꯥꯅ ꯉꯝꯒꯦ ꯌꯦꯡꯅꯁꯦ꯫ ꯌꯥꯏꯅꯦ, ꯌꯥꯏꯅꯦ, ꯐꯨꯅꯁꯤꯅꯦ꯫" ꯍꯥꯏꯅ ꯍꯥꯏꯅ ꯍꯦꯛꯇ ꯐꯨꯅꯩ ꯃꯆꯥ ꯑꯅꯤꯅ꯫ ꯃꯆꯥ ꯑꯅꯤꯅ ꯐꯨꯅꯕꯗꯣ ꯈꯥꯝꯖꯩ ꯃꯃꯥ ꯑꯣꯏꯔꯤꯕꯤ ꯃꯍꯥꯛꯅ꯫ ꯑꯁꯨꯝꯅ ꯈꯔ ꯐꯨꯅ, ꯈꯔ ꯉꯥꯡꯅ ꯃꯇꯝ ꯈꯔ ꯑꯃꯁꯨ ꯍꯧꯈꯤꯔꯝꯃꯤ꯫ ꯃꯇꯝ ꯃꯇꯝ ꯃꯥꯒꯤ ꯈꯣꯡꯆꯠꯇꯤ ꯂꯦꯞꯄ ꯂꯩꯇ ꯁꯨꯃꯛ ꯆꯠꯈꯤꯕꯅ ꯃꯇꯝ ꯈꯔ ꯑꯃꯁꯨ ꯍꯧꯈꯤ꯫ ꯃꯇꯝ ꯈꯔ ꯑꯁꯤꯗ ꯊꯕꯥ ꯃꯍꯥꯛꯀꯤ ꯂꯤꯆꯠꯅ ꯑꯍꯣꯡꯕ ꯑꯑꯣꯟꯕ ꯀꯌꯥ ꯑꯃ ꯂꯥꯛꯂꯦ꯫ ꯃꯤ ꯑꯃꯕꯨ ꯏꯀꯥꯏ ꯈꯨꯝꯅꯕ, ꯃꯤ ꯑꯃꯕꯨ ꯂꯣꯂꯣꯛꯅ ꯆꯠꯄ, ꯋꯥꯉꯥꯡ ꯀꯟꯖꯥꯎ ꯍꯨꯟꯗꯦ꯫ ꯇꯤꯜꯂꯝ ꯇꯤꯜꯂꯝ ꯂꯥꯏꯒꯤ ꯂꯥꯏꯔꯝ ꯑꯈꯪ ꯑꯍꯩ ꯑꯃꯥꯏꯕ ꯑꯃꯥꯏꯕꯤ ꯀꯌꯥ ꯊꯤꯗꯨꯅ ꯊꯤꯔꯝꯃꯤ꯫ ꯏꯁꯣꯔꯕꯨꯁꯨ ꯆꯦꯠꯅ ꯃꯊꯥꯅꯨꯡꯗ ꯂꯥꯠꯆꯔꯝꯃꯤ꯫ ꯃꯥꯅ ꯏꯁꯣꯔꯕꯨ ꯀꯟꯅ ꯂꯥꯠꯆꯕ, ꯏꯁꯣꯔꯕꯨ ꯅꯤꯡꯕꯅ ꯃꯔꯝ ꯑꯣꯏꯔꯒ ꯃꯆꯥ ꯑꯅꯤꯗꯣ ꯍꯥꯟꯅꯗꯩ ꯈꯔ ꯐꯔꯝꯃꯤ, ꯑꯉꯥꯎꯕꯗꯣ ꯍꯜꯂꯝꯃꯤ꯫ ꯌꯨꯝꯗꯅꯤ ꯃꯃꯥ ꯃꯆꯥ ꯑꯅꯤꯗꯣ ꯋꯥꯔꯤ ꯁꯥꯟꯅꯔꯝꯃꯤ꯫ ꯂꯩꯃ ꯃꯆꯥꯅꯨꯄꯤ ꯅꯨꯔꯩꯗ ꯌꯦꯡꯅ, "ꯏꯃꯥꯒꯤ ꯏꯕꯦꯝꯃ, ꯁꯅꯥꯅ ꯑꯩꯉꯣꯟꯗ ꯍꯥꯏꯕꯗ ꯃꯃꯥꯡ ꯂꯩꯀꯥꯏꯒꯤ ꯇꯥꯗ ꯀꯨꯟꯖꯣꯒꯤ ꯃꯆꯥꯅꯨꯄꯥ ꯑꯗꯨꯒ ꯅꯪꯒ ꯅꯨꯡꯁꯤꯅꯔꯦ ꯍꯥꯏꯔꯝꯃꯤꯅꯦ꯫ ꯃꯁꯤꯅ ꯀꯌꯥꯃꯨꯛ ꯌꯥꯝꯅ ꯆꯨꯝꯃꯕ ꯋꯥꯐꯝꯅꯣ?" ꯃꯃꯥꯒꯤ ꯋꯥꯍꯪꯗꯣ ꯏꯀꯥꯏ ꯅꯨꯡꯁꯤ ꯌꯥꯅꯩ ꯅꯨꯔꯩ, ꯑꯗꯨꯕꯨ ꯈꯨꯝꯗꯕ ꯌꯥꯗꯦ ꯈꯜꯂꯤ꯫ ꯑꯗꯨꯅ ꯇꯞꯅ ꯈꯨꯝꯂꯛꯏ, "ꯍꯣꯏ ꯃꯥ, ꯆꯨꯝꯃꯦ꯫ ꯁꯅꯥꯅ ꯁꯤꯟꯗꯨꯅ ꯀꯣꯏꯔꯤꯕꯅꯤ꯫ ꯑꯩꯗꯤ ꯉꯝꯃꯣꯏ, ꯇꯜꯂꯦ ꯑꯗꯨ ꯍꯥꯏꯕꯅꯤ꯫" "ꯍꯥꯏ, ꯑꯉꯥꯎꯕꯤ, ꯀꯩꯒꯤ ꯇꯟꯗꯣꯏꯅꯣ? ꯆꯍꯤ ꯃꯇꯥꯡꯗꯣ ꯑꯃꯨꯛꯇ ꯌꯦꯡꯉꯨꯃꯤ꯫ ꯅꯪꯕꯨ, ꯅꯪ ꯑꯁꯨꯝ ꯂꯩꯁꯥꯗꯨꯅ ꯂꯩꯕ ꯌꯥꯕ ꯅꯠꯇꯦ꯫ ꯐꯔꯦ, ꯐꯔꯦ, ꯌꯥꯝꯅ ꯐꯩ ꯍꯥꯏ ꯅꯨꯄꯥ ꯃꯆꯥꯗꯨꯁꯨ꯫ ꯑꯗꯨꯅꯅꯦ ꯂꯨꯍꯣꯡꯕꯤꯔꯒꯦ, ꯈꯔ ꯊꯨꯅꯅꯦ ꯆꯦꯜꯂꯣ꯫ ꯅꯃꯥꯏ ꯑꯁꯦ ꯅꯪꯒꯤ ꯈꯟꯕꯗ ꯁꯤꯕ ꯉꯝꯂꯣꯏꯗꯧꯔꯤꯕꯅꯤ꯫ ꯑꯗꯨꯕꯨꯅꯦ, ꯅꯪꯅ ꯂꯩꯈꯥꯏ ꯁꯦꯡꯅ ꯂꯩꯔꯕꯗꯤ ꯏꯃꯥꯅꯦ ꯁꯤꯔꯕꯁꯨ ꯌꯥꯔꯦ꯫" ꯉꯥꯡ ꯉꯥꯡꯗꯨꯅ ꯃꯃꯥꯗꯣ ꯆꯠꯈꯤꯔꯝꯃꯤ꯫ ꯃꯃꯥꯅ ꯆꯠꯈ꯭ꯔꯕꯗ ꯅꯨꯔꯩ ꯋꯥꯈꯜ ꯅꯨꯡꯉꯥꯏꯅ ꯂꯩꯍꯧꯏ꯫ ꯁꯣꯝꯗꯅ ꯃꯆꯥ ꯑꯉꯥꯎꯕ ꯑꯅꯤꯅ ꯋꯥꯈꯜ ꯈꯔ ꯇꯥꯔꯛꯄꯁꯤꯗ ꯃꯃꯥ ꯑꯣꯏꯔꯤꯕꯤꯗꯣ ꯋꯥꯈꯜ ꯃꯀꯥ ꯈꯔ ꯂꯥꯝꯖꯩ꯫ ꯊꯕꯥ ꯃꯆꯥ ꯑꯅꯤꯗ ꯌꯦꯡꯅ, "ꯅꯣꯏꯁꯦ ꯑꯉꯥꯡ ꯅꯠꯇ꯭ꯔꯕꯅꯤ, ꯄꯥꯈꯪ ꯍꯥꯏꯕꯗꯣ ꯐꯥꯔꯕꯅꯤ꯫" ꯇꯣꯝꯕꯅ, "ꯑꯗꯣ ꯀꯩꯗꯧ ꯍꯥꯏꯕꯅꯣ, ꯄꯥꯈꯪ ꯐꯥꯔꯦ ꯍꯥꯏꯔꯒ?" ꯅꯣꯛꯆꯩ ꯃꯆꯥꯒꯤ ꯋꯥꯗ ꯃꯃꯥꯗꯣ, ꯑꯗꯨꯒ ꯅꯣꯛꯃꯤ ꯅꯣꯛꯃꯤ ꯇꯧꯖ ꯃꯈꯥ ꯇꯥꯔꯛꯂꯝꯃꯤ, "ꯏꯃꯧ ꯄꯥꯝꯃꯤ, ꯏꯁꯨꯒꯤ ꯀꯨꯝꯍꯩꯒꯗꯣ ꯌꯦꯡꯅꯤꯡꯉꯦ꯫" ꯃꯃꯥꯒꯤ ꯋꯥꯗ ꯆꯥꯎꯕꯅ ꯑꯃꯨꯛ, "ꯅꯪꯅ ꯃꯧ ꯄꯥꯝꯃꯒ ꯑꯩꯈꯣꯏꯗ ꯍꯥꯏꯔꯤꯕꯗꯨꯕꯨ ꯇꯟꯗꯦ, ꯅꯪ ꯑꯗꯨꯝ ꯊꯤꯌꯨ ꯌꯥꯗ꯭ꯔꯣ?" ꯃꯔꯤ ꯃꯈꯣꯡ ꯑꯃ ꯁꯝꯅꯕ ꯅꯠꯇꯦ, ꯁꯦꯡꯅ ꯍꯥꯏꯔꯕꯗꯤ꯫ ꯑꯗꯨꯕꯨ ꯊꯣꯏꯅ ꯈꯟꯖꯤꯟꯕ ꯇꯧꯗ꯭ꯔꯦ꯫ ꯑꯁꯨꯝꯅ ꯇꯧꯗꯨꯅ ꯃꯇꯝꯒꯤ ꯏꯆꯦꯜꯗꯤ ꯊꯤꯡꯕꯤꯅꯕ ꯂꯩꯇꯕꯅ ꯑꯁꯨꯝ ꯆꯠꯈꯤ꯫ ꯑꯗꯨꯅ ꯍꯧꯖꯤꯛꯇꯤ ꯃꯇꯝ ꯈꯔ ꯑꯃꯁꯨ ꯍꯧꯈꯤꯔꯝꯃꯤ꯫ ꯃꯇꯝ ꯈꯔ ꯑꯁꯤꯗ ꯅꯨꯔꯩ ꯑꯃꯗꯤ ꯍꯤꯌꯥꯏꯔꯦꯜꯗꯣ ꯃꯤꯌꯥꯝ ꯈꯪꯅ ꯆꯥꯎꯅ ꯂꯨꯍꯣꯡꯉꯝꯃꯤ꯫ ꯃꯆꯥꯒꯤ ꯈꯟꯕꯗ ꯋꯥꯖꯕ ꯂꯩꯃꯗꯣ ꯃꯆꯥꯅ ꯂꯩꯇꯥꯅ ꯃꯐꯝ ꯈꯪꯅ ꯂꯩꯈꯤꯕ ꯑꯁꯤꯗ ꯃꯕꯨꯛꯅꯤꯡ ꯑꯗꯨ ꯂꯩꯇꯥꯖꯔꯝꯃꯤ꯫ ꯑꯃꯗꯤ ꯉꯥꯎꯗꯨꯅ ꯂꯩꯔꯝꯕ ꯇꯣꯝꯕ ꯑꯃꯗꯤ ꯆꯥꯎꯕꯁꯨ ꯍꯧꯖꯤꯛꯇꯤ ꯄꯨꯡꯐ ꯐꯔꯝꯃꯤ꯫ ꯊꯕꯥ ꯃꯆꯥ ꯑꯉꯥꯎꯕ ꯑꯅꯤꯅ ꯉꯥꯎꯕ ꯐꯔꯛꯄꯗ ꯌꯥꯝꯅ ꯍꯔꯥꯎꯖꯩ꯫ ꯃꯆꯥ ꯑꯅꯤꯕꯨ ꯌꯦꯡꯅ ꯑꯁꯨꯝꯅ ꯍꯥꯏꯔꯝꯃꯤ, "ꯌꯦꯡꯉꯣꯏ, ꯍꯧꯖꯤꯛꯇꯤ ꯅꯈꯣꯏꯁꯨ ꯂꯣꯏꯅ ꯍꯥꯟꯅꯒꯤ ꯄꯨꯟꯁꯤꯗ ꯍꯜꯂꯛꯂꯦ꯫ ꯑꯗꯨꯅ ꯑꯆꯧꯕ, ꯇꯣꯝꯕ, ꯏꯃꯥꯅ ꯍꯥꯏꯒꯗꯕꯗꯤ ꯀꯩꯗꯧꯅꯨꯡꯗ ꯃꯤꯉꯣꯟꯗ ꯃꯤꯅ ꯅꯨꯡꯉꯥꯏꯔꯣꯏꯗꯕ ꯋꯥ ꯍꯥꯏꯔꯣꯏꯗꯕꯅꯤ꯫ ꯃꯤꯒꯤ ꯃꯄꯨꯛꯅꯤꯡ ꯁꯣꯛꯄ ꯋꯥ ꯍꯥꯏꯕ ꯌꯥꯗꯦ꯫ ꯃꯇꯝ ꯂꯩꯕꯤ ꯈꯤꯕꯤꯛꯇ ꯅꯣꯂꯨꯛꯅ ꯑꯃꯗꯤ ꯏꯀꯥꯏ ꯈꯨꯝꯅꯅ ꯆꯠꯀꯗꯧꯕꯅꯤꯀꯣ꯫" ꯃꯃꯥꯅ ꯍꯥꯏꯔꯤꯕꯗꯣ ꯍꯣꯏ ꯍꯥꯏꯕꯒꯨꯝ ꯃꯆꯥ ꯑꯣꯏꯔꯤꯕ ꯑꯅꯤꯗꯣ ꯃꯉꯛ ꯅꯣꯝꯃꯤ꯫ ꯑꯁꯨꯝ ꯇꯧꯅ ꯋꯥꯈꯜ ꯄꯨꯟꯅ ꯇꯥꯗꯨꯅ ꯃꯃꯥ ꯃꯆꯥ ꯃꯈꯣꯏ ꯑꯍꯨꯝꯁꯨ ꯏꯪꯅ ꯆꯤꯛꯅ ꯅꯨꯡꯉꯥꯏ ꯌꯥꯏꯕꯤ ꯃꯔꯥꯡ ꯀꯥꯏꯅ ꯂꯩꯈꯤꯔꯝꯃꯤ꯫